ꯍꯔꯦ ꯀ꯭ꯔꯤꯁꯅ꯫ ꯁ꯭ꯔꯤꯃꯗ ꯚꯒꯋꯗ ꯒꯤꯇꯥ, ꯑꯍꯥꯟꯕ ꯑꯙ꯭ꯌꯥꯌꯒꯤ ꯁ꯭ꯂꯣꯛ 8ꯁꯨꯕ꯫ ꯚꯋꯥꯟ ꯚꯤꯁꯃꯁꯆ ꯀꯔꯅꯁꯆ ꯀ꯭ꯔꯤꯄꯁꯆ ꯁꯝꯃꯤꯇꯤꯡꯖꯌഃ ꯑꯁ꯭ꯋꯠꯊꯥꯃ ꯚꯤꯀꯔꯅꯁꯆ ꯁꯧꯃꯗꯠꯇꯤꯁꯇꯊꯩꯕ ꯆ꯫ ꯃꯁꯤꯒꯤ ꯃꯃꯥꯡꯗ ꯗꯨꯔꯌꯣꯙꯟꯅ ꯄꯥꯟꯗꯕꯒꯤ ꯃꯥꯏꯀꯩꯒꯤ ꯂꯥꯟꯃꯤ ꯇꯦꯡꯒꯣꯜꯁꯤꯡ ꯑꯗꯨ ꯌꯦꯡꯂꯦ ꯍꯥꯏꯔꯒ ꯃꯍꯥꯛꯀꯤ ꯒꯨꯔꯨ ꯗ꯭ꯔꯣꯅꯥꯆꯥꯔꯌꯗ ꯀꯔꯦꯝ ꯀꯊꯥꯏꯅꯕꯒꯤ ꯃꯑꯣꯡꯗ ꯃꯍꯥꯛꯅ ꯑꯁꯨꯝꯅ ꯋꯥꯐꯝꯁꯤꯡ ꯑꯁꯤ ꯄꯟꯕꯤꯈ꯭ꯔꯦ, ꯃꯗꯨꯗꯤ, ꯌꯦꯡꯕꯤꯌꯨ, ꯒꯨꯔꯨꯗꯦꯕꯒꯤ ꯁꯤꯁ꯭ꯌ ꯙ꯭ꯔꯤꯁꯇꯗ꯭ꯌꯨꯝꯅꯅ ꯁꯤꯜꯂꯤꯕ ꯄꯥꯟꯗꯕꯀꯤ ꯃꯥꯏꯀꯩꯒꯤ ꯂꯥꯟꯃꯤ ꯇꯦꯡꯒꯣꯜ ꯃꯌꯥꯝ ꯑꯁꯦ, ꯃꯈꯣꯏ ꯁꯦꯝꯃꯤꯕ ꯇꯣꯉꯥꯟ ꯇꯣꯉꯥꯟꯕ ꯚ꯭ꯌꯨꯍ, ꯆꯀ꯭ꯔ ꯚ꯭ꯌꯨꯍꯅꯆꯤꯡꯕ ꯇꯣꯉꯥꯟ ꯇꯣꯉꯥꯟ ꯁꯦꯝꯃꯤꯕ ꯑꯁꯦ, ꯃꯁꯤ ꯑꯝꯇ ꯃꯤꯠꯌꯦꯡ ꯇꯥꯕꯤꯌꯨ ꯍꯥꯏ꯫ ꯃꯁꯤ ꯀꯔꯤꯒꯤꯗꯃꯛꯇ ꯄꯟꯈ꯭ꯔꯤꯕꯅꯣ ꯍꯥꯏꯕꯗ, ꯙ꯭ꯔꯤꯁꯇꯗ꯭ꯌꯨꯝꯅꯁꯦ ꯗ꯭ꯔꯣꯅꯥꯆꯥꯔꯌꯕꯨ ꯍꯥꯠꯅꯅꯕꯒꯤꯗꯃꯛꯇ ꯗ꯭ꯔꯨꯄꯗꯅ ꯌꯖ꯭ञ ꯇꯧꯗꯨꯅ ꯐꯪꯖꯈꯤꯕ ꯃꯆꯥꯅꯤꯄꯥꯅꯤ꯫ ꯃꯁꯤ ꯈꯪꯅ ꯈꯪꯅ ꯗ꯭ꯔꯣꯅꯥꯆꯥꯔꯌꯅ ꯙ꯭ꯔꯤꯁꯇꯗ꯭ꯌꯨꯝꯅ ꯑꯁꯤꯕꯨ ꯃꯍꯥꯛꯀꯤ ꯈꯪꯖ ꯍꯩꯖꯕ ꯂꯥꯟꯒꯤ ꯃꯍꯩꯁꯤꯡ ꯂꯣꯏꯅꯃꯛ ꯇꯝꯕꯤꯈꯤꯕ ꯍꯥꯏꯕꯁꯦ ꯑꯁꯤꯡꯕ ꯃꯤꯒꯤ ꯊꯧꯗꯤ ꯅꯠꯇꯦ ꯍꯥꯏꯗꯅ ꯃꯁꯤ ꯗꯨꯔꯌꯣꯙꯟꯅ ꯅꯥꯀꯣꯏꯅꯅ ꯃꯍꯥꯛꯀꯤ ꯒꯨꯔꯨꯒꯤ ꯃꯔꯥꯜꯗꯨ ꯄꯨꯊꯣꯔꯛꯏꯕꯅꯤ꯫ ꯃꯁꯤꯗꯤ ꯁꯤꯁ꯭ꯌꯒꯤ ꯃꯊꯧ ꯅꯠꯇꯦ꯫ ꯒꯨꯔꯨꯒꯤ ꯃꯔꯥꯜ ꯊꯤꯗꯧꯕ ꯑꯣꯏꯕ ꯇꯥꯔꯒꯗꯤ ꯒꯨꯔꯨ ꯈꯟꯕꯒꯤꯁꯨ ꯃꯊꯧ ꯇꯥꯗ꯭ꯔꯦ꯫ ꯒꯨꯔꯨ ꯑꯃ ꯆꯪꯖꯕꯒꯤꯁꯨ ꯗꯔꯀꯥꯔ ꯂꯩꯇꯦ꯫ ꯑꯁꯨꯝꯅ ꯍꯥꯏꯔꯨꯔꯕ ꯇꯨꯡꯗ, ꯒꯨꯔꯨ ꯗ꯭ꯔꯣꯅꯥꯆꯥꯔꯌꯒꯤ ꯃꯐꯝꯗ ꯋꯥꯁꯤꯡꯁꯦ ꯄꯜꯂꯨꯔꯦ ꯍꯥꯏꯕꯗꯨ ꯃꯍꯥꯛꯅ ꯄꯨꯛꯅꯤꯡꯒꯤ ꯂꯥꯛꯁꯟꯖꯔꯦ ꯍꯥꯏꯔꯒ, ꯗꯨꯔꯌꯣꯙꯟꯁꯦ ꯗꯤꯄ꯭ꯂꯣꯃꯦꯠ, ꯌꯥꯝꯅ ꯍꯩꯁꯤꯡꯕ ꯗꯤꯄ꯭ꯂꯣꯃꯦꯠꯅꯤ ꯍꯥꯏꯔꯤ, ꯔꯥꯖꯅꯤꯇꯤ ꯌꯥꯝꯅ ꯍꯩꯕ꯫ ꯑꯗꯨꯗ ꯃꯍꯥꯛꯀꯤ ꯒꯨꯔꯨꯗ ꯋꯥꯐꯝ ꯑꯁꯤ ꯊꯝꯃꯨꯔꯕꯅꯤꯅ, ꯃꯊꯪ ꯍꯥꯏꯔꯛꯄꯗ ꯀꯩꯗꯧꯔꯦ? ꯑꯩꯒꯤ ꯒꯨꯔꯨꯁꯤ ꯑꯃꯨꯛ ꯊꯥꯒꯠꯇꯕ ꯌꯥꯗꯦ, ꯃꯍꯥꯛꯁꯤ ꯄꯨꯛꯅꯤꯡ ꯅꯨꯡꯉꯥꯏꯔꯝꯃꯔꯣꯏ, ꯑꯗꯨꯗꯤ ꯈꯤꯇꯪ ꯑꯃꯨꯛ ꯊꯥꯒꯠꯂꯒ ꯑꯃꯨꯛ ꯃꯍꯥꯛꯀꯤ ꯃꯄꯨꯛꯅꯤꯡ ꯅꯨꯡꯉꯥꯏꯍꯟꯒꯦ ꯍꯥꯏꯕ ꯑꯁꯤꯒꯨꯝꯕ ꯆꯣꯏꯆꯥꯡ ꯑꯣꯟꯕꯒꯤ ꯋꯥꯈꯜꯁꯤ ꯃꯌꯦꯛ ꯁꯦꯡꯅ ꯗꯨꯔꯌꯣꯙꯟꯒꯤ ꯋꯥꯐꯝꯁꯤꯡ ꯑꯁꯤꯗ ꯑꯩꯈꯣꯏꯅ ꯎꯕ ꯐꯪꯖꯩ꯫ ꯄꯥꯟꯗꯕꯁꯤꯡꯒꯤ ꯃꯥꯏꯀꯩꯗ ꯃꯁꯛ ꯅꯥꯏꯔꯕ ꯂꯥꯟꯃꯤ ꯇꯦꯡꯒꯣꯜꯁꯤꯡ ꯃꯌꯥꯝ ꯑꯃ ꯌꯥꯎꯔꯦ, ꯑꯁꯤꯃꯗꯤ ꯃꯌꯦꯛ ꯁꯦꯡꯂꯦ꯫ ꯑꯗꯨꯕꯨ ꯑꯩꯈꯣꯏꯒꯤ ꯃꯥꯏꯀꯩꯁꯤꯗꯁꯨ ꯍꯦ ꯕ꯭ꯔꯥꯍꯃꯟ ꯍꯥꯏꯕꯤꯔꯤ, ꯑꯩꯈꯣꯏꯒꯤ ꯃꯥꯏꯀꯩꯁꯤꯗꯁꯨ ꯌꯥꯝꯅ ꯃꯁꯛ ꯅꯥꯏꯔꯕ ꯂꯥꯟꯃꯤ ꯇꯦꯡꯒꯣꯜꯁꯤꯡ ꯑꯁꯤꯕꯨ ꯂꯨꯆꯤꯡꯕ ꯉꯝꯕ ꯑꯗꯨꯒꯨꯝꯕ ꯂꯥꯟ ꯉꯝꯕ ꯃꯤꯑꯣꯏꯁꯤꯡ ꯃꯌꯥꯝ ꯑꯃꯁꯨ ꯌꯥꯎꯔꯤ꯫ ꯑꯗꯨ ꯃꯈꯣꯏꯁꯤꯡꯗꯨꯒꯤ ꯃꯤꯡꯗꯣ ꯄꯟꯖꯔꯛꯀꯦ ꯍꯥꯏꯅ ꯃꯍꯥꯛꯅ ꯃꯈꯥ ꯇꯥꯅ ꯍꯥꯏꯔꯛꯀꯗꯧꯔꯤꯕꯅꯤ ꯃꯁꯤꯗ ꯍꯥꯏꯔꯛꯏꯕꯁꯦ꯫ ꯑꯗꯨꯗ ꯏꯍꯥꯟ ꯍꯥꯟꯕꯗ ꯃꯥꯅ ꯃꯤꯡꯁꯦ ꯀꯅꯥꯒꯤ ꯄꯜꯂꯤ? ꯒꯨꯔꯨ ꯗ꯭ꯔꯣꯟꯒꯤ ꯃꯤꯡ ꯄꯜꯂꯤ꯫ ꯃꯃꯥꯡꯗꯗꯤ ꯃꯥꯅ ꯀꯩ ꯍꯥꯏꯅ ꯍꯥꯏꯈ꯭ꯔꯦ? ꯒꯨꯔꯨꯗꯦꯕꯁꯦ ꯁꯤꯡꯕꯁꯦ ꯈꯔ ꯋꯥꯠꯂꯤ ꯍꯥꯏꯕꯒꯨꯝꯅ ꯄꯟꯗꯤ ꯄꯟꯈ꯭ꯔꯕꯅꯤ ꯃꯃꯥꯡꯗꯗꯤ꯫ ꯑꯗꯣ ꯑꯃꯨꯛ ꯃꯍꯥꯛꯀꯤ ꯃꯄꯨꯛꯅꯤꯡꯁꯦ ꯅꯨꯡꯉꯥꯏꯅꯕ ꯍꯥꯏꯗꯅ ꯑꯩꯈꯣꯏꯒꯤ ꯃꯥꯏꯀꯩꯗ ꯃꯁꯛ ꯅꯥꯏꯔꯕ ꯃꯤꯑꯣꯏꯁꯤꯡ ꯃꯌꯥꯝ ꯑꯃꯁꯨ ꯌꯥꯎꯔꯤ꯫ ꯃꯈꯣꯏꯁꯤꯡ ꯑꯗꯨꯒꯤ ꯃꯔꯛꯇ ꯒꯨꯔꯨꯗꯦꯕ ꯂꯩꯕꯤꯔꯤ ꯍꯥꯏꯗꯅ ꯃꯥꯒꯤ ꯒꯨꯔꯨ ꯃꯤꯡꯗꯣ ꯍꯥꯟꯅ ꯄꯜꯂꯤꯕ, ꯍꯥꯟꯅꯅ ꯋꯥ ꯀꯔꯦꯝ ꯀꯊꯥꯏꯅꯅ ꯉꯥꯡꯈ꯭ꯔꯒ꯫ ꯑꯗꯨ ꯃꯥꯅ ꯀꯩ ꯍꯥꯏꯔꯛꯏꯕ? ꯑꯩꯈꯣꯏꯒꯤ ꯃꯥꯏꯀꯩꯁꯤꯗ ꯂꯦꯞꯄꯤꯔꯤꯕ ꯃꯁꯛ ꯅꯥꯏꯔꯕ ꯃꯤꯑꯣꯏꯁꯤꯡ ꯑꯗꯨꯗꯤ ꯒꯨꯔꯨꯗꯦꯕ ꯏꯁꯥꯃꯛ, ꯄꯤꯇꯥꯃꯍ ꯚꯤꯁꯃ, ꯀꯔꯅ, ꯀ꯭ꯔꯤꯄꯥꯆꯥꯔꯌ, ꯑꯁ꯭ꯋꯠꯊꯥꯃ, ꯚꯤꯀꯔꯅ ꯑꯃꯗꯤ ꯁꯣꯃꯗꯠꯇꯒꯤ ꯃꯆꯥꯅꯤꯄꯥ ꯚꯨꯔꯤꯁ꯭ꯔꯚ ꯍꯥꯏꯅ ꯈꯪꯅꯕ ꯃꯌꯥꯝ ꯑꯁꯤ ꯌꯥꯎꯔꯤ꯫ ꯃꯈꯣꯏꯁꯤꯡ ꯑꯁꯤꯗꯤ ꯀꯩꯗꯧꯉꯩꯗ ꯂꯥꯟꯗ ꯃꯥꯏꯊꯤꯕ ꯍꯥꯏꯕꯁꯦ ꯃꯁꯛ ꯈꯪꯈꯤꯗ꯭ꯔꯕꯅꯤ꯫ ꯗꯨꯔꯌꯣꯙꯟꯅ ꯃꯁꯤꯒꯤ ꯀꯨꯔꯨꯈꯦꯇ꯭ꯔꯒꯤ ꯂꯥꯟ ꯑꯁꯤꯗ ꯃꯍꯥꯛꯀꯤ ꯃꯥꯏꯀꯩꯗ ꯂꯦꯞꯂꯤꯕ ꯃꯤꯑꯣꯏꯁꯤꯡ ꯑꯗꯨꯒꯤ ꯃꯤꯡꯁꯦ ꯄꯜꯂꯤꯅꯦ ꯃꯁꯤꯗ꯫ ꯚꯤꯀꯔꯅ ꯑꯁꯤ ꯗꯨꯔꯌꯣꯙꯟꯒꯤ ꯃꯅꯥꯎꯁꯤꯡꯅꯤ꯫ ꯑꯁ꯭ꯋꯠꯊꯥꯃ, ꯗ꯭ꯔꯣꯅꯥꯆꯥꯔꯌꯒꯤ ꯃꯆꯥꯅꯤꯄꯥ, ꯁꯣꯃꯗꯠꯇꯤ ꯅꯠꯇ꯭ꯔꯒ ꯚꯨꯔꯤꯁ꯭ꯔꯚ ꯑꯁꯤꯅ ꯕꯥꯍꯂꯤꯀꯥ ꯍꯥꯏꯕ ꯂꯝꯁꯤꯒꯤ ꯃꯍꯥꯛ ꯂꯝꯗꯨꯒꯤ ꯅꯤꯡꯊꯧꯅꯤ꯫ ꯑꯁꯨꯃꯥꯏꯅ ꯃꯊꯪ ꯃꯊꯪ ꯃꯍꯥꯛꯅ ꯃꯤꯁꯛꯁꯤꯡꯁꯦ ꯃꯁꯛ ꯇꯥꯛꯂꯛꯏꯌꯦ꯫ 40ꯁꯨꯕ ꯁ꯭ꯂꯣꯛ ꯑꯁꯤꯗ ꯍꯥꯏꯔꯤ, "ꯑꯟꯌꯦ ꯆ ꯕꯍꯚ ꯁꯨꯔꯥ ꯃꯗꯔꯊꯦ ꯇ꯭ꯌꯛꯇꯖꯤꯋꯤꯇꯥꯍ ꯅꯥꯅꯥ ꯁꯁꯇ꯭ꯔ ꯄ꯭ꯔꯍꯥꯔꯅꯥꯍ ꯁꯔꯋꯦ ꯌꯨদ্ধ ꯕꯤꯁꯥꯔꯗꯥꯍ"꯫ ꯑꯇꯩ ꯑꯇꯣꯞꯄ ꯃꯁꯛ ꯅꯥꯏꯔꯕ ꯀꯟꯊꯧꯔꯕ ꯑꯗꯨꯒꯨꯝꯕ ꯃꯤꯑꯣꯏꯁꯤꯡ ꯃꯌꯥꯝ ꯑꯃꯁꯨ ꯑꯩꯒꯤꯗꯃꯛꯇ ꯊꯋꯥꯏꯁꯦ ꯊꯥꯗꯣꯛꯂꯒꯦ ꯍꯥꯏꯗꯅ, ꯊꯋꯥꯏꯁꯦ ꯈꯨꯕꯥꯛꯇ ꯍꯥꯞꯂꯦ ꯍꯥꯏꯔꯒ ꯂꯥꯟꯐꯝꯁꯤꯗ ꯆꯣꯡꯊꯣꯔꯛꯏꯕ ꯃꯤꯑꯣꯏ ꯀꯌꯥ ꯑꯃꯁꯨ ꯌꯥꯎꯔꯤ꯫ ꯃꯈꯣꯏꯁꯤꯡ ꯑꯗꯨ ꯂꯥꯟꯗ ꯌꯥꯝꯅ ꯍꯩꯁꯤꯡꯂꯕ ꯑꯃꯗꯤ ꯇꯣꯉꯥꯟ ꯇꯣꯉꯥꯟꯕ ꯃꯈꯜꯒꯤ ꯈꯨꯠꯁꯨ ꯈꯨꯠꯂꯥꯏ ꯃꯌꯥꯝ ꯑꯃꯁꯤ ꯃꯁꯤ ꯁꯤꯖꯤꯟꯅꯕ ꯉꯝꯕ, ꯀꯥꯞꯄ ꯂꯪꯕ, ꯃꯁꯤ ꯃꯥꯌꯣꯛꯅꯕ ꯉꯝꯕ ꯑꯗꯨꯒꯨꯝꯕ ꯌꯥꯝꯅ ꯀꯟꯊꯧꯔꯕ, ꯂꯥꯟ ꯍꯩꯔꯕ ꯃꯤ ꯃꯌꯥꯝ ꯑꯃꯁꯨ ꯑꯩꯒꯤ ꯃꯥꯏꯀꯩꯁꯤꯗ ꯌꯥꯎꯔꯤ ꯍꯥꯏꯗꯅ ꯃꯍꯥꯛꯅ ꯍꯥꯏꯖꯔꯤ꯫ ꯑꯃꯨꯛ ꯃꯍꯥꯛꯀꯤ ꯃꯥꯏꯀꯩꯗ, ꯗꯨꯔꯌꯣꯙꯟꯒꯤ ꯃꯥꯏꯀꯩ ꯂꯩꯔꯤꯕꯁꯦ ꯖꯌꯗ꯭ꯔꯊ, ꯀ꯭ꯔꯤꯇꯕꯔꯃ, ꯁꯥꯜꯌꯅꯆꯤꯡꯕ ꯃꯈꯣꯏ ꯃꯌꯥꯝꯁꯨ ꯌꯥꯎꯔꯤꯕꯅꯤ꯫ ꯑꯗꯨ ꯃꯁꯤꯒꯤ ꯃꯍꯥꯛ ꯗꯨꯔꯌꯣꯙꯟꯒꯤ ꯋꯥꯐꯝꯁꯤꯅꯁꯨ ꯀꯔꯤ ꯇꯥꯛꯏꯕꯒꯦ ꯍꯥꯏꯔꯤꯕꯁꯦ, ꯑꯩꯒꯤꯗꯃꯛꯇ ꯊꯋꯥꯏ ꯊꯥꯔꯒꯦ ꯍꯥꯏꯗꯅ ꯊꯣꯛꯂꯛꯏꯕ ꯃꯤꯁꯤꯡ ꯍꯥꯏꯔꯤꯕꯁꯦ, ꯃꯗꯑꯔꯊꯦ, ꯑꯩꯒꯤꯗꯃꯛꯇ, ꯇ꯭ꯌꯛꯇ ꯖꯤꯕꯤꯇꯥꯍ, ꯃꯈꯣꯏꯒꯤ ꯃꯁꯥꯒꯤ ꯊꯋꯥꯏ ꯊꯥꯗꯣꯛꯂꯒꯦ ꯍꯥꯏꯗꯅ ꯆꯣꯡꯊꯣꯔꯛꯏ ꯍꯥꯏꯔꯤꯕꯁꯦ, ꯃꯁꯤ ꯑꯔꯊꯁꯦ ꯀꯔꯤꯅꯣ? ꯁꯨꯡꯁꯣꯏ ꯁꯣꯏꯗꯅ ꯂꯥꯟꯗ ꯃꯈꯣꯏꯁꯦ ꯁꯤꯔꯒꯗꯧꯕꯅꯤ ꯍꯥꯏꯕꯗꯨ ꯇꯥꯛꯏꯕꯅꯤ꯫ ꯀꯔꯤꯒꯤꯗꯃꯛ ꯁꯤꯗꯧꯔꯤꯕꯅꯣ? ꯑꯔꯥꯟꯕ, ꯐꯠꯇꯕ, ꯑꯔꯥꯟꯕ ꯆꯠꯄ, ꯃꯤ ꯐꯠꯇ꯭ꯔꯕ ꯗꯨꯔꯌꯣꯙꯟꯒꯤ ꯃꯥꯏꯀꯩꯗ ꯃꯈꯣꯏꯅ ꯁꯔꯨꯛ ꯌꯥꯕꯒꯤꯗꯃꯛꯇ ꯃꯈꯣꯏꯁꯦ ꯁꯨꯡꯁꯣꯏ ꯁꯣꯏꯗꯅ ꯃꯥꯏ ꯊꯤꯔꯒꯗꯕꯅꯤ, ꯁꯨꯡꯁꯣꯏ ꯁꯣꯏꯗꯅ ꯁꯤꯔꯒꯗꯕꯅꯤ ꯍꯥꯏꯕꯁꯦ ꯃꯁꯤꯃꯗꯤ ꯆꯪꯅꯃꯛ ꯂꯦꯞꯄꯕꯅꯤ ꯍꯥꯏꯕꯁꯤꯅꯦꯕ꯫ ꯑꯗꯨꯕꯨ ꯗꯨꯔꯌꯣꯙꯅ ꯀꯩ ꯍꯥꯏꯅ ꯈꯜꯂꯤ? ꯃꯥꯒꯤ ꯂꯥꯟ ꯉꯝꯗꯧꯔꯤꯕꯁꯦ ꯃꯍꯥꯛꯀꯤ ꯃꯔꯨꯞ ꯃꯄꯥꯡꯁꯤꯡ ꯃꯌꯥꯝꯁꯦ ꯀꯣꯏꯁꯤꯜꯂꯒ ꯂꯩꯔꯕꯅꯤꯅ ꯃꯍꯥꯛ ꯑꯁꯦ ꯂꯥꯟꯗ ꯃꯥꯏ ꯄꯥꯛꯑꯒꯅꯤ ꯍꯥꯏꯔꯤꯕ ꯑꯁꯤꯒꯨꯝꯕ ꯁꯦꯔꯥꯟꯅꯅ ꯃꯍꯥꯛꯅ ꯄꯨꯛꯅꯤꯡꯁꯦ ꯅꯨꯡꯉꯥꯏꯔ ꯂꯩꯖꯔꯤꯕꯅꯤ꯫ ꯃꯈꯥ ꯇꯥꯅ ꯍꯥꯏꯔꯛꯈꯤꯅꯤ ꯑꯃꯨꯛ꯫ 10ꯁꯨꯕ ꯁ꯭ꯂꯣꯛꯁꯤꯗ ꯍꯥꯏꯔꯤꯌꯦ, "ꯑꯄꯔꯌꯥꯞꯇꯝ ꯇꯗꯁ꯭ꯃꯥꯀꯝ ꯕꯂꯪ ꯚꯤꯁ꯭ꯃꯥꯚꯤꯔꯛꯁꯤꯇꯝ, ꯄꯔꯌꯥꯞꯇꯪ ꯇ꯭ꯋꯤꯗꯝ ꯑꯦꯇꯦꯁꯥꯝ ꯕꯂꯝ ꯚꯤꯃꯥꯚꯤꯔꯛꯁꯤꯇꯝ"꯫ ꯗꯨꯔꯌꯣꯙꯅꯅ ꯃꯈꯥ ꯇꯥꯅ ꯍꯥꯏꯔꯛꯂꯤ, ꯑꯩꯈꯣꯏꯒꯤ ꯂꯥꯟꯃꯤ ꯇꯦꯡꯒꯣꯜ ꯑꯁꯤꯗꯤ ꯌꯥꯝꯅ ꯍꯩꯁꯤꯡꯅ, ꯌꯥꯝꯅ ꯅꯤꯡꯊꯤꯖꯅ ꯏꯕꯨꯙꯧ ꯚꯤꯁꯃ ꯗꯦꯕꯅ ꯉꯥꯛꯄꯤ ꯁꯦꯟꯕꯤꯔꯒ ꯂꯩꯕꯤꯕꯅꯤꯅ, ꯑꯩꯈꯣꯏꯒꯤ ꯄꯥꯡꯒꯜ, ꯑꯩꯈꯣꯏꯒꯤ ꯀꯟꯊꯧꯕ ꯑꯁꯤꯗꯤ ꯂꯝꯕꯥ ꯂꯩꯇ꯭ꯔꯕꯅꯤ꯫ ꯀꯅꯥꯝꯇꯅ ꯑꯣꯟꯕ ꯉꯝꯃꯔꯣꯏꯗ꯭ꯔꯕꯅꯤ꯫ ꯀꯌꯥꯝ ꯀꯟꯕꯒꯦ ꯍꯥꯏꯕꯁꯦ ꯀꯅꯥꯝꯇꯅ ꯃꯁꯤ ꯑꯣꯟꯗꯅ ꯄꯨꯊꯣꯛꯄ ꯉꯝꯃꯔꯣꯏꯗ꯭ꯔꯕꯅꯤ꯫ ꯑꯁꯨꯛꯀꯤ ꯃꯇꯤꯛ ꯀꯜꯂꯕꯅꯤ ꯑꯩꯈꯣꯏꯁꯦ꯫ ꯑꯗꯨꯕꯨ ꯇꯧꯏꯒꯨꯝꯕꯁꯨꯡ ꯄꯥꯟꯗꯣꯞꯁꯤꯡꯒꯤ ꯂꯥꯟꯃꯤ ꯑꯁꯦ ꯚꯤꯃꯅ ꯉꯥꯛ ꯁꯦꯜꯂꯤꯕ ꯄꯥꯟꯗꯣꯞꯀꯤ ꯂꯥꯟꯃꯤꯁꯤꯡ ꯑꯁꯤꯗꯤ ꯃꯈꯣꯏꯒꯤ ꯃꯄꯥꯡꯒꯜ ꯑꯁꯤꯗꯤ ꯈꯖꯤꯛꯇꯅꯤ, ꯑꯩꯈꯣꯏ ꯌꯦꯡꯅꯔꯨꯕꯗꯗꯤ ꯃꯈꯣꯏꯁꯤ ꯀꯩꯁꯨ ꯅꯠꯇꯦ ꯍꯥꯏꯅ꯫ ꯃꯇꯥꯡ ꯑꯁꯤꯗ ꯑꯩꯈꯣꯏꯅ ꯃꯤꯠꯌꯦꯡ ꯇꯥꯖꯕ ꯌꯥꯕꯁꯦ, ꯗꯨꯔꯌꯣꯙꯅꯅ ꯊꯦꯡꯂꯤꯕꯁꯤ ꯀꯔꯤ, ꯗꯨꯔꯌꯣꯙꯅꯅ ꯃꯥꯅ ꯈꯜꯂꯤꯕꯁꯤ ꯀꯔꯤꯅꯣ? ꯃꯗꯨꯗꯤ ꯃꯈꯣꯏꯒꯤ ꯂꯥꯟꯃꯤ ꯇꯦꯡꯒꯣꯜꯁꯤꯒ ꯄꯥꯟꯗꯣꯞꯀꯤ ꯂꯥꯟꯃꯤ ꯇꯦꯡꯒꯣꯜꯁꯤꯒ ꯀꯅꯥꯅ ꯀꯟꯕ ꯍꯦꯟꯕꯒꯦ ꯍꯥꯏꯕꯁꯦ ꯃꯍꯥꯛꯀꯤ ꯃꯥꯏꯀꯩꯗ ꯂꯩꯔꯤꯕ ꯃꯌꯥꯝꯁꯤꯒꯤ ꯄꯨꯛꯅꯤꯡ ꯊꯧꯒꯠꯅꯕꯒꯤꯗꯃꯛꯇ ꯃꯍꯥꯛꯅ ꯃꯁꯤ ꯋꯥꯐꯝꯁꯤꯡ ꯑꯁꯦ ꯄꯣꯂꯤꯇꯤꯁꯤꯌꯟ ꯑꯃꯒꯤ ꯋꯥꯉꯥꯡꯗ ꯍꯥꯏꯔꯤꯕꯅꯤ꯫ ꯃꯍꯥꯛꯅ ꯀꯩ ꯍꯥꯏꯅ ꯈꯜꯂꯤ? ꯌꯥꯝꯅ ꯍꯩꯁꯤꯡꯂꯕ, ꯂꯥꯟ ꯉꯝꯂꯕ ꯃꯕꯨꯙꯧ ꯚꯤꯁꯃ ꯗꯦꯕꯅ ꯉꯥꯛꯄꯤ ꯁꯦꯟꯕꯤꯔꯒ ꯂꯩꯔꯕꯅꯤꯅ, ꯃꯍꯥꯛꯀꯤ ꯃꯥꯏꯀꯩꯗ ꯇꯤꯜꯂꯤꯕ ꯀꯟꯊꯧꯔꯕ ꯂꯥꯟꯃꯤ ꯃꯌꯥꯝ, ꯂꯥꯟꯃꯤ ꯇꯦꯡꯒꯣꯜ ꯃꯌꯥꯝ ꯑꯁꯦ, ꯃꯁꯤꯒꯤ ꯃꯄꯥꯡꯒꯜꯁꯤꯗꯤ ꯍꯥꯏꯅꯤꯡꯉꯥꯏ ꯂꯩꯇꯅ ꯀꯟꯈ꯭ꯔꯦꯅ ꯃꯥꯅ ꯈꯜꯂꯤꯕꯅꯤ꯫ ꯑꯗꯨꯒ ꯃꯕꯨꯙꯧ ꯚꯤꯁꯃꯒ ꯌꯦꯡꯅꯔꯨꯕ ꯇꯥꯔꯒꯗꯤ ꯚꯤꯝꯗꯤ ꯑꯗꯨꯛ ꯍꯥꯛꯅ ꯂꯥꯟ ꯍꯩꯕ ꯅꯠꯇꯦ꯫ ꯚꯤꯁꯃ ꯗꯦꯕꯅ ꯌꯥꯝꯅ ꯍꯩꯁꯤꯡꯕ ꯌꯥꯝꯅ ꯍꯦꯜꯂꯤ꯫ ꯑꯗꯨ ꯑꯣꯏꯕ ꯇꯥꯔꯒꯗꯤ ꯚꯤꯝꯅꯒ ꯉꯥꯛ ꯁꯦꯟ ꯁꯥꯖꯔꯤꯕꯁꯦ ꯃꯁꯤꯗꯤ ꯀꯩꯁꯨ ꯂꯩꯕ ꯅꯠꯇꯦ ꯍꯥꯏꯅ ꯈꯜꯂꯤꯕꯅꯤ꯫ ꯗꯨꯔꯌꯣꯙꯟꯅ ꯃꯥꯅ ꯀꯤꯔꯤꯕꯁꯤꯁꯨ ꯄꯥꯟꯗꯕꯀꯤ ꯃꯥꯏꯀꯩꯗ ꯃꯍꯥꯛꯅ ꯑꯀꯤꯕ ꯀꯅꯥꯝ ꯂꯩꯇꯦ, ꯃꯥꯅ ꯀꯤꯔꯤꯕꯁꯦ ꯚꯤꯝ ꯈꯛꯇꯅꯤ꯫ ꯑꯃꯁꯨꯡ ꯃꯍꯥꯛꯅ ꯃꯌꯦꯛ ꯁꯦꯡꯅ ꯈꯪꯂꯝꯃꯤ ꯃꯗꯨꯗꯤ ꯑꯩꯁꯦ ꯁꯤꯕ ꯇꯥꯔꯕꯗꯤ ꯚꯤꯝꯒꯤ ꯃꯈꯨꯠꯇ ꯁꯤꯒꯗꯧꯔꯤꯕꯅꯤ ꯍꯥꯏꯕꯁꯤꯃꯁꯨ ꯃꯥꯅ ꯃꯌꯦꯛ ꯁꯦꯡꯅ ꯈꯪꯉꯤ꯫ ꯑꯗꯨꯕꯨ ꯍꯧꯖꯤꯛꯀꯤ ꯃꯇꯥꯡꯁꯤꯗꯗꯤ ꯃꯍꯥꯛꯅ ꯌꯥꯝꯅ ꯃꯄꯨꯛꯅꯤꯡꯗ ꯊꯥꯖꯕ ꯑꯃ ꯂꯩꯔꯤꯕꯁꯤ ꯀꯔꯤꯅꯣ? ꯚꯤꯁꯃ ꯗꯦꯕꯅ ꯉꯥꯛꯄꯤ ꯁꯦꯟꯕꯤꯔꯕꯅꯤꯅ ꯚꯤꯝꯅꯁꯨ ꯀꯩꯁꯨ ꯇꯧꯕ ꯉꯝꯃꯔꯣꯏ ꯍꯥꯏꯕꯁꯤꯅꯤ ꯃꯥꯅ ꯈꯜꯂꯤꯕꯁꯦ꯫ ꯃꯁꯤꯕꯨ ꯁ꯭ꯔꯤꯃꯗ ꯚꯥꯒꯋꯇꯝ ꯅꯩꯅꯔꯛꯄ ꯃꯇꯝꯁꯤꯗ ꯍꯥꯏꯕꯤ, ꯑꯩꯈꯣꯏ ꯖꯒꯠ ꯁꯪꯁꯥꯔꯁꯤꯒꯤ ꯄ꯭ꯔꯀ꯭ꯔꯤꯇꯤꯒꯤ ꯒꯨꯟ ꯑꯍꯨꯝꯁꯤꯅ ꯄꯨꯜꯂꯒ ꯂꯩꯔꯤꯕ ꯖꯤꯕ ꯄꯥꯟꯕ ꯃꯌꯥꯝꯁꯦ, ꯃꯤꯑꯣꯏꯕꯁꯤꯡ ꯃꯔꯨ ꯑꯣꯏꯅ, ꯃꯈꯣꯏꯅ ꯈꯜꯂꯤꯕꯁꯤ ꯀꯔꯤꯅꯣ? ꯑꯩꯒꯤ ꯈꯪꯅ ꯆꯥꯟꯅꯕ ꯌꯥꯝ ꯂꯩ, ꯑꯩꯒꯤ ꯁꯦꯜ ꯊꯨꯝ ꯌꯥꯝꯅ ꯂꯩ, ꯑꯩꯒꯤ ꯂꯥꯟꯃꯤ ꯇꯦꯡꯒꯣꯜ ꯃꯌꯥꯝ ꯑꯃ ꯂꯩ, ꯑꯩꯒꯤ ꯊꯕꯛ ꯊꯅꯥ ꯃꯌꯥꯝ ꯑꯃ ꯂꯩ꯫ ꯍꯥꯏꯔꯤꯕ ꯃꯌꯥꯝꯁꯤꯅ ꯑꯩꯁꯦ ꯑꯇꯣꯞꯄꯗꯒꯤ ꯑꯩꯁꯦ ꯌꯥꯝꯅ ꯀꯟꯅ, ꯌꯥꯝꯅ ꯍꯩꯁꯤꯡꯅ ꯂꯩꯕ ꯉꯝꯒꯅꯤ ꯍꯥꯏꯕꯁꯤ ꯃꯥꯅ ꯈꯜꯂꯤ꯫ ꯑꯗꯨꯕꯨ ꯑꯗꯨꯗꯒꯤ ꯍꯦꯟꯗꯣꯛꯇꯅ ꯑꯁꯤꯕꯗꯒꯤ ꯐꯥꯎꯕ ꯍꯥꯏꯔꯤꯕ ꯃꯌꯥꯝꯁꯤꯅ ꯃꯍꯥꯛꯄꯨ ꯀꯟꯕꯤꯕ ꯉꯝꯒꯅꯤ ꯍꯥꯏꯅ ꯈꯟꯕꯒꯤ ꯁꯦꯔꯥꯟꯅꯕ ꯋꯥꯈꯜꯁꯦ ꯖꯒꯠꯁꯤꯒꯤ ꯍꯧꯅꯁꯥꯅꯤ, ꯖꯒꯠꯁꯤ ꯂꯩꯔꯤꯕ ꯃꯤꯑꯣꯏꯁꯤꯡꯒꯤ ꯍꯧꯅꯁꯥꯅꯤ꯫ ꯃꯁꯤꯗ ꯚꯥꯒꯕꯠꯅꯁꯨ ꯀꯩ ꯍꯥꯏꯅ ꯇꯥꯛꯄꯤꯔꯤ? ꯃꯁꯤ "ꯑꯥꯠꯃ ꯁꯩꯟꯌꯦꯁꯨ ꯑꯁꯠꯁꯨ ꯑꯄꯤ" ꯍꯥꯏꯅ ꯇꯥꯛꯄꯤꯔꯤ꯫ ꯍꯥꯏꯔꯤꯕ ꯃꯌꯥꯝꯁꯤꯡ, ꯑꯩꯒꯤ ꯈꯪꯅ ꯆꯥꯟꯅꯔꯤꯕ ꯃꯤꯑꯣꯏꯁꯤꯡ ꯂꯩꯔꯤꯕ ꯄꯨꯝꯅꯃꯛ ꯑꯁꯦ, ꯃꯈꯣꯏꯁꯤꯗꯤ ꯑꯁꯤꯕ ꯂꯥꯟꯃꯤꯅꯤ ꯍꯥꯏꯗꯅ꯫ ꯀꯩꯅꯣ, ꯃꯈꯣꯏꯁꯤ ꯂꯣꯏꯅꯃꯛ ꯁꯤꯔꯒꯗꯧꯕ ꯉꯥꯛꯇꯅꯤ꯫ ꯑꯩꯍꯥꯛꯅ ꯖꯒꯠꯁꯤ ꯂꯩꯔꯤꯕ ꯃꯤ ꯈꯨꯗꯤꯡꯃꯛ ꯍꯥꯏꯕ ꯇꯥꯔꯦ, ꯃꯈꯣꯏꯁꯤ ꯑꯁꯤꯕꯒꯤ ꯑꯈꯥꯛꯇ ꯇꯥꯔ ꯂꯣꯏꯅ ꯃꯥꯡꯈꯤꯗꯧꯕ ꯉꯥꯛꯇꯅꯤ꯫ ꯐꯅ ꯀꯜꯂꯕ, ꯐꯅ ꯁꯤꯡꯂꯕ ꯃꯤꯑꯣꯏ ꯃꯌꯥꯝ ꯂꯩꯈꯤꯕꯁꯤꯡꯁꯦ ꯉꯁꯤꯗꯤ ꯀꯗꯥꯏ ꯆꯠꯈ꯭ꯔꯦ? ꯆꯥꯎꯔ ꯆꯥꯎꯔꯕ ꯂꯝ ꯀꯌꯥꯒꯤ ꯃꯄꯨ ꯑꯣꯏꯔꯝꯃꯤꯕ ꯐ꯭ꯔꯥꯟꯁ ꯂꯩꯕꯥꯛꯀꯤ ꯀꯣꯂꯣꯅꯤꯁꯤꯡ, ꯑꯗꯒꯤ ꯃꯈꯣꯏꯅ ꯃꯁꯤ ꯕ꯭ꯔꯤꯇꯤꯁꯀꯤ, ꯑꯃꯦꯔꯤꯀꯥꯒꯤ ꯇꯣꯉꯥꯟ ꯇꯣꯉꯥꯟꯕ ꯂꯝ ꯃꯌꯥꯝꯁꯤ ꯃꯈꯣꯏꯅ ꯀꯣꯜꯂꯝꯃꯤꯕ ꯄ꯭ꯔꯤꯊꯤꯕꯤꯒꯤ ꯃꯐꯝ ꯀꯌꯥꯁꯦ ꯌꯥꯝ ꯆꯥꯎꯈ꯭ꯔ ꯂꯝꯁꯤꯡꯅꯤ꯫ ꯃꯗꯨ ꯅꯤꯡꯊꯧꯔꯦꯜꯁꯤꯡꯗꯨ ꯀꯥꯏ ꯀꯥꯏ ꯆꯠꯅꯈ꯭ꯔꯦ? ꯅꯦꯄꯣꯂꯤꯌꯟ ꯀꯥꯏ ꯆꯠꯈ꯭ꯔꯦ? ꯆꯦꯡꯒꯤꯁ ꯈꯥꯟ ꯀꯥꯏ ꯆꯠꯈ꯭ꯔꯦ? ꯍꯤꯠꯂꯔ ꯀꯥꯏ ꯆꯠꯈ꯭ꯔꯦ? ꯇꯣꯖꯣ ꯃꯨꯁꯣꯂꯤꯅꯤ, ꯁ꯭ꯇꯥꯂꯤꯟ, ꯂꯦꯅꯤꯟꯅꯆꯤꯡꯕ ꯃꯨꯒꯜꯒꯤ ꯅꯤꯡꯊꯧꯔꯦꯜꯁꯤꯡ ꯀꯥꯏ ꯀꯥꯏ ꯆꯠꯈ꯭ꯔꯦ? ꯀꯅꯥꯝ ꯂꯩꯇ꯭ꯔꯦ꯫ ꯑꯗꯨꯕꯨ ꯂꯝꯗꯨꯗꯤ ꯍꯧꯖꯤꯛꯐꯥꯎ ꯑꯗꯨꯝ ꯂꯩꯍꯧꯔꯤ꯫ ꯑꯗꯨ ꯍꯥꯏꯔꯤꯕꯁꯤꯡꯁꯦ ꯐꯅ ꯀꯟ ꯇꯧꯔꯦ ꯍꯥꯏꯔꯒꯁꯨ ꯅꯣꯡꯃꯗꯤ ꯂꯣꯏꯅꯃꯛ ꯆꯠꯈꯤꯗꯧ ꯉꯥꯛꯇꯅꯤ꯫ ꯑꯁꯤꯒꯨꯝꯕ ꯑꯁꯤꯕ ꯂꯥꯟꯃꯤꯁꯤꯡ, ꯁꯤꯕꯒꯤ ꯈꯥꯗ ꯇꯥꯔꯒꯗꯕ ꯃꯤꯑꯣꯏꯁꯤꯡ ꯑꯁꯦ ꯃꯈꯣꯏꯅ ꯑꯩꯍꯥꯛꯄꯨ ꯄꯣꯛꯄ ꯁꯤꯕꯒꯤ ꯏꯄꯥꯛꯇꯒꯤ ꯀꯟꯕꯤꯒꯅꯤ ꯍꯥꯏꯅ ꯈꯟꯕ ꯑꯁꯤꯗꯤ ꯅꯨꯡꯅ ꯁꯥꯕ ꯍꯤꯗ ꯇꯣꯡꯂꯦ ꯍꯥꯏꯔꯒ ꯏꯄꯥꯛ ꯂꯥꯟꯒꯦ ꯍꯥꯏꯅ ꯍꯣꯠꯅꯕꯒꯨꯝꯕꯅꯤ ꯍꯥꯏꯗꯅ꯫ ꯉꯁꯤ ꯐꯥꯎꯕꯗ ꯅꯨꯡꯅ ꯁꯥꯕ ꯍꯤ ꯇꯣꯡꯗꯨꯅ ꯀꯅꯥꯒꯨꯝꯕ ꯑꯃꯠꯇ ꯏꯄꯥꯛ ꯂꯥꯟꯈꯤꯕꯁꯤ ꯌꯥꯎꯗ꯭ꯔꯤꯌꯦ꯫ ꯑꯃꯒꯅ ꯀꯔꯤ ꯍꯥꯏꯅ ꯍꯥꯏ? ꯑꯁꯤꯒꯨꯝꯕ ꯃꯤꯑꯣꯏꯁꯤꯡ ꯑꯁꯤꯗꯤ ꯃꯈꯣꯏꯅ ꯈꯜꯂꯤꯕꯁꯤ ꯀꯔꯤꯅꯣ? ꯁꯃꯨꯗ꯭ꯔꯗ, ꯇꯨꯔꯦꯜꯗ ꯍꯨꯏ ꯑꯃꯅ ꯏꯔꯣꯏꯔꯒ ꯆꯠꯄꯁꯤ ꯎꯕ ꯀꯥꯟꯁꯤꯗ, ꯑꯩꯁꯦ ꯍꯨꯏ ꯑꯁꯤꯒꯤ ꯃꯃꯩꯁꯦ ꯄꯥꯏꯔꯦ ꯍꯥꯏꯔꯒ ꯁꯃꯨꯗ꯭ꯔꯁꯤ ꯂꯥꯟꯒꯦꯅ ꯈꯟꯕꯒꯨꯝꯕꯅꯦ꯫ ꯃꯗꯨꯗꯤ ꯀꯩꯗꯧꯉꯩꯗ ꯑꯣꯏꯊꯣꯛꯑꯣꯏ ꯍꯥꯏꯕꯁꯤꯅꯤ꯫ ꯑꯗꯨꯅ ꯃꯁꯤ ꯗꯨꯔꯌꯣꯙꯟꯅ ꯈꯜꯂꯤꯕ ꯋꯥꯈꯜꯂꯣꯟ, ꯃꯈꯣꯏꯅ ꯂꯥꯟꯗ ꯃꯥꯏ ꯄꯥꯛꯀꯅꯤ ꯀꯥꯏꯅ ꯃꯥꯅ ꯑꯥꯁꯥ ꯇꯧꯔꯤꯕꯁꯦ ꯑꯃꯠꯇ ꯑꯣꯏꯊꯣꯛꯑꯣꯏ ꯍꯥꯏꯕꯁꯤ ꯃꯇꯥꯡ ꯑꯁꯤꯗ ꯌꯥꯝ ꯃꯌꯦꯛ ꯁꯦꯡꯅ ꯑꯩꯈꯣꯏꯅ ꯈꯪꯕ ꯉꯝꯃꯤ꯫ 11ꯁꯨꯕ ꯁ꯭ꯂꯣꯛꯁꯤꯗ ꯍꯥꯏꯕꯤꯔꯤ, "ꯑꯌꯅꯦꯁꯨ ꯆ ꯁꯔꯚꯦꯁꯨ ꯌꯊꯥ ꯚꯥꯒꯝ ꯑꯕꯁꯊꯤꯇꯥಃ ꯚꯤꯁꯃꯝ ꯑꯦꯚ ꯚꯤꯔꯛꯁꯟꯇꯨ ꯚꯋꯟꯇ ꯁꯔꯚ ꯑꯦꯚ ꯍꯤ"꯫ ꯑꯃꯨꯛ ꯍꯧꯖꯤꯛꯁꯦ ꯗꯨꯔꯌꯣꯙꯟꯒꯤ ꯃꯍꯥꯛꯀꯤ ꯗꯤꯄ꯭ꯂꯣꯃꯦꯁꯤ, ꯃꯍꯥꯛꯀꯤ ꯄꯣꯂꯤꯇꯤꯛꯁ ꯍꯩꯕꯁꯤ ꯃꯁꯤ ꯎꯠꯊꯣꯔꯛꯏ, ꯑꯃꯨꯛ ꯔꯥꯖꯅꯤꯇꯤ ꯍꯩꯕꯁꯦ꯫ ꯑꯍꯥꯟꯕꯗ ꯃꯍꯥꯛꯀꯤ ꯒꯨꯔꯨꯕꯨ ꯆꯩꯔꯨꯔꯦ, ꯒꯨꯔꯨꯕꯨ ꯑꯃꯨꯛ ꯊꯥꯒꯠꯂꯦ꯫ ꯀꯅꯥ ꯀꯅꯥ ꯃꯍꯥꯛꯀꯤ ꯀꯟ ꯊꯧꯔꯕ ꯂꯥꯟꯃꯤꯁꯤ, ꯃꯍꯥꯛꯀꯤ ꯂꯥꯟꯃꯤꯁꯤꯡ ꯂꯨꯆꯤꯡꯒꯗꯧꯔꯤꯕ ꯑꯀꯟ ꯑꯊꯧ ꯃꯌꯥꯝꯁꯦ ꯃꯈꯣꯏꯒꯤ ꯃꯤꯡꯁꯨ ꯑꯃꯨꯛ ꯄꯜ ꯊꯥꯒꯠꯈ꯭ꯔꯦ꯫ ꯑꯗꯨꯗꯤ ꯃꯍꯥꯛꯅ ꯃꯤꯡ ꯄꯜꯍꯧꯗꯕ ꯂꯥꯟꯃꯤ ꯃꯌꯥꯝ ꯌꯥꯎꯔꯝꯕꯁꯨ ꯌꯥꯏ꯫ ꯑꯗꯨ ꯃꯈꯣꯏꯒꯤ ꯃꯤꯡꯗꯤ ꯄꯟꯕꯤꯔꯛꯇꯦ ꯀꯥꯏꯅ ꯃꯈꯣꯏꯅ ꯋꯥꯔꯧꯈꯤꯗ꯭ꯔꯥ ꯍꯥꯏꯗꯅ꯫ ꯃꯁꯤ ꯅꯨꯡꯁꯤꯕꯒꯤ ꯄꯟꯕꯒ ꯅꯠꯇꯦ꯫ ꯃꯌꯥꯝꯁꯤꯒꯤ ꯄꯨꯛꯅꯤꯡ ꯊꯧꯒꯠꯄꯁꯤꯗ ꯑꯩꯅ ꯃꯈꯣꯏꯒꯤ ꯃꯤꯡꯁꯦ ꯄꯜꯍꯧꯗ꯭ꯔꯕ ꯇꯥꯔꯒꯗꯤ ꯃꯈꯣꯏꯒꯤ ꯃꯄꯨꯛꯅꯤꯡꯒꯁꯦ ꯁꯣꯛꯈ꯭ꯔꯕꯗꯤ ꯃꯈꯣꯏ ꯂꯥꯟꯁꯦ ꯐꯖꯅ ꯇꯧꯔꯛꯇꯕ ꯌꯥꯏ ꯍꯥꯏꯗꯅ ꯌꯥꯝꯅ ꯍꯩꯁꯤꯡꯕꯒꯤ ꯃꯑꯣꯡꯗ ꯃꯥꯒꯤ ꯗꯤꯄ꯭ꯂꯣꯃꯦꯁꯤꯁꯤ ꯃꯍꯥꯛ ꯇꯧꯔꯛꯏꯕꯅꯤ꯫ ꯑꯌꯅꯦꯁꯨ ꯆ ꯁꯔꯚꯦꯁꯨ, ꯃꯌꯥꯝ ꯑꯁꯤꯗ ꯌꯊꯥꯚꯥꯒꯝ ꯑꯕꯁꯇꯤꯊꯥ, ꯃꯁꯤꯗꯤ ꯃꯌꯥꯝꯗ ꯍꯥꯏꯔꯛꯏꯕꯅꯤ, ꯃꯥꯏ ꯂꯥꯟꯃꯤ ꯇꯦꯡꯒꯣꯜ ꯃꯌꯥꯝꯁꯤꯗ꯫ ꯃꯔꯝ ꯑꯁꯤꯅ ꯍꯧꯖꯤꯛ ꯅꯈꯣꯏ ꯂꯣꯏꯅꯃꯛ ꯏꯕꯨꯙꯧ ꯚꯤꯁꯃ ꯄꯤꯇꯥꯃꯥꯗ ꯅꯈꯣꯏ ꯂꯣꯏꯅꯃꯛ ꯁꯧꯒꯠꯀꯗꯧꯕꯅꯤ꯫ ꯃꯥꯒꯤ ꯃꯇꯦꯡ ꯂꯣꯏꯅ ꯄꯥꯡꯅꯕꯒꯤꯗꯃꯛꯇ ꯅꯣꯏꯒꯤ ꯅꯣꯏꯒꯤ ꯂꯩꯔꯤꯕ ꯃꯐꯝꯁꯤꯡꯗꯨ ꯌꯥꯝꯅ ꯑꯔꯨꯕ, ꯌꯥꯝꯅ ꯃꯔꯨ ꯑꯣꯏꯕ ꯖꯒꯥ ꯉꯥꯛꯇꯅꯤ꯫ ꯃꯗꯨ ꯆꯦꯛꯁꯤꯟꯅ ꯁꯦꯟꯅꯕꯤꯌꯨ꯫ ꯑꯃꯁꯨꯡ ꯂꯥꯟꯃꯤ ꯑꯁꯤ ꯑꯩꯈꯣꯏꯅ ꯁꯦꯝꯂꯤꯕ ꯚ꯭ꯌꯨꯍ ꯍꯥꯏꯕꯗꯤ ꯃꯁꯤꯒꯤ ꯑꯩꯈꯣꯏ ꯆꯀ꯭ꯔꯚ꯭ꯌꯨꯍꯒ ꯂꯩꯔꯤꯕꯁꯦ, ꯑꯩꯈꯣꯏ ꯇꯣꯉꯥꯟ ꯃꯥꯒꯤ ꯐꯣꯔꯃꯦꯁꯟ, ꯑꯁꯤꯒꯤ ꯖꯒꯥꯗꯅ ꯀꯌꯥ, ꯂꯥꯟꯃꯤ ꯀꯌꯥ ꯂꯩꯕ, ꯁ꯭ꯋꯥꯏꯗꯅ ꯀꯌꯥ ꯂꯩꯕ ꯍꯥꯏꯕꯁꯦ, ꯑꯇꯣꯞꯄ ꯌꯦꯛꯅꯕꯒꯤ ꯂꯥꯟꯃꯤꯁꯤꯡ ꯆꯪꯉꯛꯄꯁꯤꯗ ꯃꯣꯏꯅ ꯃꯁꯤ ꯑꯣꯝꯁꯤꯜꯂꯦ ꯍꯥꯏꯔꯒ, ꯑꯇꯣꯞꯄ ꯌꯦꯛꯅꯕꯒꯤ ꯂꯥꯟꯃꯤꯁꯤꯡ ꯆꯪꯕ ꯉꯝꯗꯅꯕꯒꯤ ꯃꯑꯣꯡꯗ ꯁꯦꯝꯂꯤꯕ ꯂꯥꯟꯃꯤ ꯇꯦꯡꯒꯣꯜꯒꯤ ꯈꯨꯠꯁꯦꯝ ꯑꯁꯦ, ꯃꯁꯤꯗ ꯅꯈꯣꯏ ꯅꯈꯣꯏꯅ ꯂꯩꯔꯤꯕ ꯖꯒꯥꯁꯤꯡ ꯑꯗꯣ ꯂꯣꯏꯅ ꯃꯔꯨ ꯑꯣꯏꯕ ꯉꯥꯛꯇꯅꯤ, ꯑꯗꯨꯅ ꯃꯗꯨ ꯌꯥꯝ ꯆꯦꯛꯁꯤꯟꯅ ꯁꯦꯟꯅꯕꯤꯌꯨ ꯍꯥꯏꯗꯅ꯫ ꯚꯤꯁꯃ ꯄꯤꯇꯥꯃꯥꯗꯤ ꯑꯍꯜ ꯑꯣꯏꯔꯦ, ꯌꯥꯝ ꯀꯟꯗꯧꯕ ꯇꯥꯔꯒꯁꯨ, ꯑꯗꯨꯅ ꯍꯦꯛ ꯀꯔꯤꯒꯨꯝꯕ ꯃꯍꯥꯛꯀꯤ ꯑꯁꯣꯏꯕ ꯈꯣꯠꯄ ꯌꯥꯎꯕ ꯃꯇꯝꯁꯤꯗ ꯑꯇꯣꯞꯄ ꯌꯦꯛꯅꯕꯒꯤ ꯂꯥꯟꯃꯤ ꯃꯌꯥꯝꯁꯤꯅ ꯃꯈꯣꯏꯅ ꯈꯨꯗꯣꯡꯆꯥꯕꯁꯤ ꯂꯧꯈꯤꯕꯁꯨ ꯌꯥꯏ꯫ ꯑꯗꯨꯅ ꯃꯌꯥꯝꯅ ꯚꯤꯁꯃ ꯗꯦꯕꯗꯁꯨ ꯃꯤꯠꯌꯦꯡ ꯆꯪꯕꯤꯌꯨ, ꯏꯁꯥ ꯏꯁꯥꯒꯤ ꯃꯐꯝꯁꯤꯡ ꯑꯗꯨꯁꯨ ꯆꯦꯛꯁꯤꯟꯅ ꯁꯦꯟꯅꯕꯤꯌꯨ ꯍꯥꯏꯗꯅ ꯃꯥꯅ ꯍꯥꯏꯕꯤꯔꯤꯕꯅꯤ꯫ ꯑꯗꯨꯅ ꯃꯥꯅ ꯀꯩ ꯍꯥꯏꯅ ꯑꯃꯨꯛ ꯁꯤꯗ ꯚꯤꯁꯃ ꯗꯦꯕꯒꯤ ꯋꯥ ꯄꯜꯂꯛꯏꯕꯁꯤ ꯀꯔꯤꯒꯤꯅꯣ? ꯃꯁꯤꯁꯨ ꯑꯃꯨꯛ ꯃꯥꯒꯤ ꯗꯤꯄ꯭ꯂꯣꯃꯦꯁꯤꯅꯤ꯫ ꯀꯩꯒꯤꯅꯣ ꯍꯥꯏꯕꯗ ꯚꯤꯁꯃ ꯗꯦꯕꯗꯤ ꯄꯥꯟꯗꯕ ꯃꯆꯤꯟ ꯃꯅꯥꯎ ꯃꯉꯥꯁꯦ ꯃꯥꯅ ꯈ꯭ꯋꯥꯏ ꯅꯨꯡꯁꯤꯖꯕꯅꯤ, ꯃꯔꯨꯑꯣꯏꯅ ꯑꯔꯖꯨꯟ꯫ ꯑꯗꯨꯅ ꯗꯨꯔꯌꯣꯙꯅ ꯀꯩ ꯍꯥꯏꯅ ꯈꯜꯂꯤ? ꯁꯣꯏꯗꯅ ꯃꯍꯥꯛꯀꯤ ꯅꯨꯡꯁꯤꯕꯗꯨꯅ ꯃꯔꯝ ꯑꯣꯏꯔꯗꯅ ꯄꯥꯟꯗꯣꯞꯁꯤꯡꯒ ꯂꯥꯟꯊꯦꯡꯅꯕꯁꯦ ꯃꯍꯥꯛꯁꯦ ꯃꯄꯨꯡ ꯐꯥꯅ ꯃꯍꯥꯛꯀꯤ ꯀꯟ ꯊꯧꯕꯁꯨ ꯎꯠꯊꯣꯛꯇꯅ ꯃꯄꯥꯡꯒꯜꯁꯦ ꯈꯥꯛꯑꯦ ꯍꯥꯏꯔꯒ ꯃꯍꯥꯛꯁꯦ ꯂꯥꯟ ꯊꯦꯡꯅꯔꯛꯄꯁꯨ ꯌꯥꯏ꯫ ꯑꯗꯒꯤ ꯃꯤꯅꯨꯡꯁꯤꯗꯨꯅ ꯃꯔꯝ ꯑꯣꯏꯗꯅ ꯃꯥꯒꯤ ꯂꯥꯟ ꯇꯧꯕꯒꯤ ꯃꯑꯣꯡꯁꯤꯗ ꯀꯔꯤ ꯀꯔꯤ ꯃꯍꯥꯛꯅ ꯈꯤꯇꯪ ꯍꯟꯊꯅꯒ ꯇꯧꯕ ꯌꯥꯏ꯫ ꯃꯗꯨꯒꯤ ꯃꯇꯝꯗꯨꯗ ꯃꯌꯥꯝꯅꯁꯨ ꯃꯁꯦ ꯃꯇꯦꯡ ꯄꯥꯡꯁꯤꯟꯕꯤꯔꯛꯎ ꯀꯥꯏꯅ ꯍꯥꯏꯔꯤꯕꯅꯦꯕ꯫ ꯑꯃꯁꯨꯡ ꯃꯥꯅ ꯈꯜꯂꯤꯕꯁꯤ ꯀꯔꯤꯅꯣ? ꯃꯇꯝ ꯑꯃꯗ ꯆꯧꯒꯣꯜ ꯁꯥꯟꯅꯕꯒꯤ ꯃꯇꯝ ꯑꯗꯨꯗ ꯃꯈꯣꯏꯅ ꯅꯝꯊꯥꯛ ꯇꯧꯔꯦ ꯍꯥꯏꯔꯒ ꯄꯥꯟꯗꯣꯞꯁꯤꯡ ꯑꯁꯤꯕꯨ ꯃꯈꯣꯏꯅ ꯅꯝꯗꯅ ꯃꯈꯣꯏꯒꯤ ꯃꯔꯜꯃꯛꯇꯨ ꯂꯣꯏꯅ ꯃꯨꯟꯕꯤꯔꯦ ꯍꯥꯏꯔꯒ ꯕꯣꯟꯗ ꯆꯠꯍꯟꯈꯤꯕ, ꯑꯃꯁꯨꯡ ꯃꯗꯨ ꯈꯛꯇ ꯅꯠꯇꯅ ꯗ꯭ꯔꯧꯄꯗꯤ ꯏꯃꯥꯕꯨꯁꯨ ꯃꯈꯣꯏꯅ ꯁꯚꯥ ꯃꯌꯥꯏꯗ ꯄꯨꯊꯣꯛꯇꯨꯅ ꯏꯀꯥꯏꯕ ꯄꯤꯒꯦꯅ ꯍꯣꯠꯅꯈꯤꯕ ꯃꯇꯝ ꯑꯗꯨꯗ ꯚꯤꯁꯃ ꯗꯦꯕ ꯍꯣꯏꯁꯦ ꯀꯅꯥꯝꯇ ꯃꯈꯣꯏꯁꯦ ꯋꯥ ꯑꯝꯇ ꯉꯥꯡꯈꯤꯗꯕꯅꯤ꯫ ꯑꯗꯨꯃꯥꯏꯅ ꯇꯧꯗꯅ ꯉꯁꯤꯁꯨ ꯂꯥꯟꯒꯤ ꯃꯇꯝ ꯑꯁꯤꯗ ꯄꯟꯆ ꯄꯥꯟꯗꯣꯞꯁꯤꯡꯒꯤ ꯃꯍꯥꯛ ꯅꯨꯡꯁꯤꯖꯔꯤꯕ ꯉꯁꯥꯏꯒꯤ ꯄꯥꯟꯗꯣꯞ ꯃꯆꯤꯟ ꯃꯅꯥꯎ ꯃꯉꯥꯁꯤꯡ ꯑꯁꯦ ꯃꯈꯣꯏꯗꯁꯨ ꯃꯥꯒꯤ ꯅꯨꯡꯁꯤꯕꯗꯣ ꯃꯗꯨ ꯂꯩꯖꯕ ꯇꯥꯔꯒꯁꯨ ꯍꯥꯟꯅꯒꯨꯝ, ꯍꯥꯟꯅ ꯑꯩꯈꯣꯏꯒꯤ ꯃꯥꯏꯀꯩ ꯂꯦꯞꯈꯤꯕꯒꯨꯝꯅ ꯉꯁꯤꯁꯨ ꯑꯩꯈꯣꯏ ꯃꯥꯏꯀꯩꯗ ꯃꯄꯨꯡ ꯐꯥꯅ ꯂꯦꯞꯄꯤꯔꯛꯀꯅꯤ ꯍꯥꯏꯕꯁꯤ ꯑꯥꯁꯥ ꯇꯧ ꯍꯥꯏꯖꯔꯛꯏꯕꯅꯦ ꯃꯥꯁꯨ꯫ 12ꯁꯨꯕ ꯁ꯭ꯂꯣꯛꯁꯤꯗ ꯍꯥꯏꯔꯤ, "ꯇꯁ꯭ꯌ ꯁꯟꯖꯅꯌꯟ ꯍꯔꯁꯝ ꯀꯨꯔꯨ-ꯕ꯭ꯔꯤꯗ꯭ꯙ ꯄꯤꯇꯥꯃꯍ ꯁꯤꯡꯍꯅꯥꯗꯝ ꯕꯤꯅꯗ꯭ꯌꯣꯆꯩ ꯁꯪꯈꯝ ꯗꯙꯃꯧ ꯄ꯭ꯔꯇꯥꯄꯋꯥꯟ"꯫ ꯃꯁꯤꯒꯤ ꯃꯇꯨꯡꯗ ꯇꯁ꯭ꯌ, ꯃꯗꯨꯗꯒꯤꯗꯤ ꯇꯁ꯭ꯌ ꯁꯟꯖꯅꯌꯟ ꯍꯔꯁꯝ ꯀꯨꯔꯨ-ꯕ꯭ꯔꯤꯗ꯭ꯙ ꯄꯤꯇꯥꯃꯍ, ꯄꯤꯇꯥꯃꯍ ꯚꯤꯁꯃꯅ ꯗꯨꯔ꯭ꯌꯣꯙꯟꯒꯤ ꯃꯄꯨꯛꯅꯤꯡ ꯑꯗꯨ ꯈꯪꯂꯗꯅ ꯃꯍꯥꯛꯅ ꯃꯍꯥꯛꯀꯤ ꯃꯁꯛ ꯅꯥꯏꯔꯕ ꯃꯣꯏꯕꯨꯡ ꯑꯁꯦ ꯃꯍꯥꯛꯅ ꯍꯧꯖꯤꯛ ꯈꯣꯡꯂꯛꯀꯗꯧꯔꯦ꯫ ꯃꯁꯤꯗꯤ ꯃꯍꯥꯛꯅ ꯈꯣꯡꯂꯛꯄꯁꯤꯗ, ꯚꯤꯁꯃꯗꯦꯕꯅ ꯈꯣꯡꯂꯛꯄ ꯃꯇꯝ ꯑꯁꯤꯗ ꯅꯣꯡꯁꯥꯅ ꯉꯪꯗꯅ ꯈꯣꯡꯂꯛꯄ ꯑꯗꯨꯒꯨꯝꯅ ꯃꯈꯣꯜꯁꯦ ꯍꯧꯅ ꯃꯗꯨ ꯈꯣꯡꯕꯤꯔꯛꯂꯝꯃꯤ, ꯑꯃꯁꯨꯡ ꯃꯗꯨꯒꯨꯝꯅ ꯈꯣꯡꯂꯛꯄꯗꯨ ꯇꯥꯖꯕꯗꯨꯗ ꯗꯨꯔ꯭ꯌꯣꯙꯟꯒꯤ ꯃꯄꯨꯛꯅꯤꯡꯗ ꯅꯨꯡꯉꯥꯏꯕ ꯐꯥꯎꯖꯔꯛꯂꯝꯃꯤ꯫ ꯁꯤꯡꯍꯅꯥꯗꯝ ꯕꯤꯅꯗ꯭ꯌꯣꯆꯩ ꯁꯪꯈꯝ ꯗꯙꯃꯧ ꯄ꯭ꯔꯇꯥꯄꯋꯥꯟ ꯁꯟꯖꯅꯌꯟ ꯍꯔꯁꯝ꯫ ꯃꯍꯥꯛꯀꯤ ꯅꯨꯡꯉꯥꯏꯖꯕ, ꯗꯨꯔ꯭ꯌꯣꯙꯟꯒꯤ ꯍꯔꯥꯎꯕ ꯅꯨꯡꯉꯥꯏꯖꯕꯗꯨ ꯃꯗꯨ ꯍꯦꯟꯒꯠꯍꯟꯕ ꯄꯤꯕꯤꯕ ꯑꯣꯏꯅ, ꯃꯁꯤ ꯀꯨꯔꯨ-ꯕ꯭ꯔꯤꯗ꯭ꯙ, ꯀꯨꯔꯨ ꯁꯥꯒꯩꯒꯤ ꯈ꯭ꯋꯥꯏꯗꯒꯤ ꯑꯍꯜ ꯑꯣꯏꯔꯕ ꯚꯤꯁꯃ ꯄꯤꯇꯥꯃꯍꯅ ꯃꯍꯥꯛꯀꯤ ꯅꯣꯡꯁꯥꯒꯨꯝꯅ ꯃꯈꯣꯜ ꯍꯧꯅ, ꯉꯪꯕꯗ ꯃꯈꯣꯜ ꯍꯧꯅ ꯑꯗꯨꯒꯨꯝꯅ ꯃꯍꯥꯛꯀꯤ ꯃꯣꯏꯕꯨꯡ ꯑꯗꯨ ꯈꯣꯡꯕꯤꯔꯛꯂꯝꯃꯤ ꯍꯥꯏꯅ꯫ ꯑꯁꯨꯝꯅ ꯃꯍꯥꯛꯁꯦ ꯊꯥꯡꯉꯩꯁꯦꯡꯕꯗꯤ ꯂꯥꯟꯗ ꯃꯣꯏꯕꯨꯡ ꯈꯣꯡꯕ ꯍꯥꯏꯕꯁꯦ ꯑꯩꯈꯣꯏꯅ ꯉꯝꯗꯧꯔꯤꯕꯅꯤ ꯍꯥꯏꯕꯁꯦ, ꯃꯁꯤꯒꯤ ꯖꯣꯏ ꯘꯣꯁꯅꯥ ꯍꯥꯏꯗꯅ ꯑꯩꯈꯣꯏ ꯉꯝꯗꯧꯔꯦ ꯍꯥꯏꯕꯁꯤꯒꯤ ꯃꯗꯨꯒꯤ ꯃꯄꯥꯎꯁꯦ ꯆꯦꯟꯕꯒꯨꯝꯕꯅꯤ꯫ ꯑꯗꯨꯕꯨ ꯚꯤꯁꯃꯗꯦꯕꯅ ꯇꯧꯕꯤꯔꯤꯕꯁꯤ ꯀꯔꯤꯅꯣ? ꯃꯍꯥꯛꯀꯤ ꯃꯁꯨꯅꯨꯄꯥ ꯗꯨꯔ꯭ꯌꯣꯙꯅꯗꯤ ꯂꯥꯟꯁꯤ ꯉꯝꯅꯤꯡꯉꯤ, ꯑꯗꯨꯕꯨ ꯚꯒꯋꯥꯟ ꯁ꯭ꯔꯤ ꯀ꯭ꯔꯤꯁꯅꯅ ꯄꯟꯆ ꯄꯥꯟꯗꯕꯀꯤ ꯃꯥꯏꯀꯩꯗ ꯂꯦꯞꯄꯤꯈ꯭ꯔꯕꯅꯤꯅ, ꯂꯥꯟ ꯑꯁꯤꯗꯗꯤ ꯅꯍꯥꯛꯅ ꯃꯥꯏ ꯄꯥꯛꯄ ꯍꯥꯏꯕꯗꯨꯗꯤ ꯉꯝꯃꯔꯣꯏꯀꯣ ꯏꯁꯨ ꯏꯕꯨꯡꯉꯣꯅ ꯍꯥꯏꯔꯤꯕꯅꯦꯕ ꯊꯥꯡꯉꯩꯁꯦꯡꯕꯗꯤ꯫ ꯃꯁꯤ ꯚꯤꯁꯃꯗꯦꯕꯅ ꯃꯌꯦꯛ ꯁꯦꯡꯅ ꯈꯪꯉꯤ꯫ ꯑꯗꯨꯕꯨ ꯃꯇꯥꯡ ꯑꯁꯤꯗ, ꯐꯔꯦ, ꯑꯗꯨ ꯑꯩꯒꯤꯗꯤ ꯍꯁꯇꯤꯅꯥꯄꯨꯔꯒꯤ ꯃꯥꯏꯀꯩꯗ ꯂꯦꯞꯀꯅꯤ ꯍꯥꯏꯕ ꯋꯥꯁꯛ ꯂꯩꯈ꯭ꯔꯕꯅꯤꯅ, ꯑꯩꯒꯤ ꯏꯊꯧ ꯑꯣꯏꯅ ꯅꯉꯣꯟꯗ ꯄꯨꯛꯅꯤꯡ ꯊꯧꯒꯠꯄꯤꯕ ꯍꯥꯏꯕꯁꯦ, ꯄꯨꯛꯅꯤꯡ ꯊꯧꯒꯠꯄ ꯄꯤꯕꯤꯕ ꯍꯥꯏꯕꯁꯦ, ꯃꯁꯤꯗꯤ ꯑꯩꯒꯤ ꯏꯊꯧꯅꯤꯅ ꯑꯩꯍꯥꯛ ꯑꯁꯨꯝꯅꯗꯤ ꯃꯣꯏꯕꯨꯡꯁꯨ ꯈꯣꯡꯕꯤꯔꯒꯦ꯫ ꯑꯗꯨꯕꯨ ꯑꯩ ꯂꯥꯟꯁꯨ ꯐꯖꯅ ꯇꯧꯒꯅꯤ, ꯌꯥꯝꯅ ꯄꯨꯛꯅꯤꯡ ꯆꯪꯅ ꯇꯧꯒꯅꯤ ꯂꯥꯟ ꯇꯧꯕꯁꯤꯁꯨ꯫ ꯑꯗꯨꯕꯨ ꯃꯥꯏ ꯄꯥꯛꯄꯗꯤ ꯀ꯭ꯔꯤꯁꯅ ꯂꯩꯕ ꯃꯥꯏꯀꯩꯁꯤꯅ ꯃꯥꯏ ꯄꯥꯛꯀꯗꯧꯔꯤ ꯍꯥꯏꯗꯅ ꯃꯁꯤꯒꯤ ꯃꯄꯥꯎꯁꯤ ꯄꯤꯕꯤꯔꯤꯕꯅꯤ꯫ 13ꯁꯨꯕ ꯁ꯭ꯂꯣꯛꯁꯤꯗ ꯍꯥꯏꯕꯤꯔꯤ, "ꯇꯇഃ ꯁꯪꯈꯥꯁꯆ ꯚꯦꯔ꯭ꯌꯥꯁꯆ ꯄꯥꯅꯚꯥꯅꯈꯒꯣꯃꯨꯈꯥಃ ꯁꯍꯁꯩꯚꯥꯚ്ꯌꯍꯟꯌꯟꯇ ꯁꯁꯕꯗꯁꯇꯨꯃꯨꯂꯣঽꯚవꯠ"꯫ ꯑꯃꯁꯨꯡ ꯚꯤꯁꯃꯗꯦꯕꯅ ꯃꯣꯏꯕꯨꯡ ꯑꯗꯨ ꯈꯣꯡꯈ꯭ꯔꯕ ꯇꯨꯡꯗ, ꯑꯇꯩ ꯑꯇꯣꯞꯄ ꯃꯌꯥꯝ ꯂꯥꯟꯃꯤꯁꯤꯡꯅꯁꯨ ꯃꯥꯒꯤ ꯃꯥꯒꯤ ꯃꯣꯏꯕꯨꯡ, ꯑꯗꯒꯤ ꯄꯨꯡꯅꯆꯤꯡꯕ, ꯙꯣꯜꯅꯆꯤꯡꯕ, ꯕꯦꯒꯨꯜꯅꯆꯤꯡꯕ, ꯇꯣꯉꯥꯟ ꯇꯣꯉꯥꯟꯕ ꯃꯥꯒꯤ ꯈꯣꯡꯅꯅꯕ ꯖꯟꯇ꯭ꯔꯁꯤꯡ ꯑꯁꯦ ꯑꯃꯨꯛꯇꯗ ꯆꯞ ꯃꯥꯟꯅꯅ ꯃꯈꯣꯏ ꯂꯣꯏꯅꯃꯛ ꯈꯣꯡꯍꯜꯂꯛꯄꯗꯨꯗꯗꯤ ꯃꯈꯣꯜꯁꯤꯡ ꯑꯗꯨ ꯄꯨꯂꯞ ꯄꯨꯟꯅ ꯃꯗꯨ ꯌꯥꯝꯅ ꯍꯧꯕꯅ ꯑꯇꯤꯌꯥ ꯁꯤꯟꯕ ꯊꯨꯡꯅ ꯅꯤꯟꯈꯤꯔꯝꯃꯤ꯫ 14ꯁꯨꯕ ꯁ꯭ꯂꯣꯛ ꯑꯁꯤꯗ ꯍꯧꯖꯤꯛ ꯐꯥꯎꯕꯗ ꯎꯠꯂꯤꯕꯁꯤ ꯀꯔꯤꯅꯣ? ꯁꯟꯖꯌꯗ ꯙ꯭ꯔꯤꯇꯔꯥꯁꯇ꯭ꯔꯅ ꯂꯥꯟꯒꯤ ꯐꯤꯕꯝ ꯍꯪꯕ ꯃꯇꯝ ꯑꯗꯨꯗ, ꯍꯧꯖꯤꯛ ꯏꯍꯥꯟ ꯍꯥꯟꯕꯗ ꯑꯩꯈꯣꯏꯗ ꯃꯁꯛ ꯎꯠꯂꯛꯂꯝꯂꯤꯕꯁꯦ, ꯃꯁꯤ ꯗꯨꯔꯌꯣꯙꯟꯅꯦ, ꯒꯨꯔꯨ ꯗ꯭ꯔꯣꯟꯅꯦ, ꯑꯃꯗꯤ ꯀꯧꯔꯕꯁꯤꯡꯒꯤ ꯂꯥꯟꯃꯤꯁꯤꯡ, ꯑꯃꯁꯨꯡ ꯃꯁꯤ ꯃꯅꯨꯡꯗ ꯚꯤꯁꯃ ꯄꯤꯇꯥꯃ꯫ ꯑꯗꯣ ꯍꯧꯖꯤꯛꯀꯤ ꯁ꯭ꯂꯣꯛ 14ꯁꯨꯕꯁꯤꯗꯗꯤ ꯚꯒꯋꯥꯟ ꯁ꯭ꯔꯤ ꯀ꯭ꯔꯤꯁꯅꯒ ꯑꯔꯖꯨꯟꯒ ꯊꯣꯛꯂꯛꯀꯗꯧꯔꯦ ꯍꯧꯖꯤꯛ꯫ "ꯇꯇഃ ꯁ꯭ꯋꯦꯇꯩꯔꯍꯌैर्युक्ते महति स्यन्दने स्थितौ माधवः पाण्डवश्चैव दिव्यौ शङ्खौ प्रदध्मतुः"। ꯃꯥꯏꯀꯩ ꯑꯃꯔꯣꯝꯗꯅ, ꯍꯧꯖꯤꯛ ꯎꯔꯝꯃꯤꯕꯁꯤꯅ ꯀꯧꯔꯕꯀꯤ ꯂꯥꯟꯃꯤꯒꯤ ꯃꯥꯏꯀꯩ, ꯃꯥꯏꯀꯩ ꯑꯃꯔꯣꯝꯗꯅ, ꯍꯥꯏꯕꯗꯤ ꯄꯥꯟꯗꯕꯁꯤꯡꯒꯤ ꯃꯥꯏꯀꯩꯗꯅ ꯚꯒꯋꯥꯟ ꯁ꯭ꯔꯤ ꯀ꯭ꯔꯤꯁꯅꯅꯦ ꯑꯃꯗꯤ ꯑꯔꯖꯨꯟ ꯑꯅꯤꯃꯛ ꯌꯥꯝꯅ ꯃꯁꯛ ꯅꯥꯏꯔꯕ, ꯅꯤꯡꯊꯤꯖꯈ꯭ꯔꯕ ꯑꯗꯨꯒꯨꯝꯕ ꯗꯣꯂꯥꯏ, ꯁꯒꯣꯜꯅ ꯆꯤꯡꯂꯤꯕ ꯗꯣꯂꯥꯏ ꯑꯁꯦ, ꯁꯒꯣꯜ ꯑꯉꯧꯕꯅ ꯆꯤꯡꯂꯤꯕ ꯑꯗꯨꯒꯨꯝꯕ ꯗꯣꯂꯥꯏ ꯑꯗꯨꯗ ꯂꯦꯡꯈꯠꯄꯤꯔꯗꯨꯅ ꯑꯔꯖꯨꯟꯒ ꯀ꯭ꯔꯤꯁꯅꯒꯁꯦ, ꯃꯈꯣꯏ ꯑꯅꯤꯁꯤꯅ ꯃꯈꯣꯏ ꯃꯈꯣꯏꯒꯤ ꯗꯤꯕ꯭ꯌ ꯑꯣꯏꯕ, ꯖꯒꯠꯁꯤꯒꯤ ꯅꯠꯇꯕ, ꯂꯥꯏꯔꯝꯂꯦꯟꯒꯤ ꯑꯣꯏꯕ ꯑꯗꯨꯒꯨꯝꯕ ꯁꯪꯈꯁꯤꯡ ꯑꯗꯨꯁꯨ ꯈꯣꯡꯒꯠꯂꯛꯂꯝꯃꯤ꯫ ꯃꯁꯤꯗ ꯃꯌꯦꯛ ꯁꯦꯡꯅ ꯑꯩꯈꯣꯏꯅ ꯈꯪꯖꯒꯗꯕꯁꯦ, ꯚꯤꯁꯃ ꯄꯤꯇꯥꯃꯥꯅ ꯈꯣꯡꯈꯤꯕ ꯃꯣꯏꯕꯨꯡꯁꯦ ꯃꯈꯣꯜ ꯐꯖꯅ ꯍꯧꯏ꯫ ꯉꯝꯅꯃꯛ ꯅꯣꯡꯁꯥꯅ ꯉꯪꯂꯛꯄ ꯃꯈꯣꯜ ꯑꯗꯨꯒꯨꯝꯅ ꯌꯥꯝꯅ ꯍꯧꯅ, ꯅꯣꯡꯁꯥꯅ ꯈꯣꯡꯕ ꯍꯥꯏꯕ ꯃꯇꯝꯁꯤꯗ ꯀꯩꯗꯧꯔꯦ? ꯖꯪꯒꯜꯁꯤꯗ ꯂꯩꯔꯤꯕ, ꯕꯣꯟꯗ ꯂꯩꯔꯤꯕ ꯁꯥ ꯉꯥ ꯃꯌꯥꯝꯁꯦ ꯂꯣꯏꯅ ꯀꯤꯗꯅ ꯆꯦꯟꯅꯒꯗꯧꯔꯤꯕꯅꯤ꯫ ꯑꯁꯨꯛꯀꯤ ꯃꯇꯤꯛ ꯑꯀꯤꯕ ꯐꯪꯕ ꯑꯗꯨꯒꯨꯝꯕ ꯃꯈꯣꯜꯅꯤ ꯅꯣꯡꯁꯥꯅ ꯈꯣꯡꯂꯛꯄ ꯍꯥꯏꯕꯁꯦ꯫ ꯑꯗꯨꯕꯨ ꯚꯤꯁꯃꯗꯦꯕꯅ ꯈꯣꯡꯈꯤꯕ ꯃꯇꯝ ꯑꯗꯨꯗ ꯃꯍꯥꯛꯀꯤ ꯃꯣꯏꯕꯨꯡꯅꯆꯤꯡꯕꯒꯤ ꯃꯈꯣꯜ ꯅꯠꯇ꯭ꯔꯒ ꯃꯣꯏꯕꯨꯡꯗꯨꯃꯛꯁꯦ ꯗꯤꯕ꯭ꯌ ꯑꯣꯏ, ꯂꯥꯏꯔꯝꯂꯦꯟꯒꯤ ꯑꯣꯏ ꯍꯥꯏꯕꯗꯨꯃꯗꯤ ꯄꯟꯈꯤꯗꯦ꯫ ꯑꯗꯨ ꯃꯇꯥꯡ ꯑꯁꯤꯗ ꯗꯤꯕ꯭ꯌꯧ ꯁꯪꯈꯧ, ꯗꯤꯕ꯭ꯌ ꯁꯪꯈ, ꯂꯥꯏꯔꯝꯂꯦꯟꯒꯤ ꯑꯣꯏꯕ ꯑꯗꯨꯒꯨꯝꯕ ꯃꯣꯏꯕꯨꯡꯁꯤꯡ ꯈꯣꯡꯂꯛꯂꯝꯃꯤ ꯍꯥꯏꯗꯅ ꯚꯒꯋꯥꯟ ꯁ꯭ꯔꯤ ꯀ꯭ꯔꯤꯁꯅꯒ ꯑꯔꯖꯨꯟꯒꯤ ꯃꯇꯥꯡꯗ ꯍꯥꯏꯔꯤꯕꯁꯦ, ꯃꯁꯤ ꯃꯁꯛ ꯅꯥꯏ꯫ "ꯖꯌꯁꯇꯨ ꯄꯥꯟꯗꯨꯄꯨꯇ꯭ꯔꯥꯅꯥꯝ ꯌꯦꯁꯥꯝ ꯄꯛꯁꯦ ꯖꯅꯥꯔꯗꯅ" ꯍꯥꯏꯗꯅ ꯋꯥ ꯑꯃ ꯂꯩꯔꯤꯕꯁꯦ꯫ ꯃꯥꯏ ꯄꯥꯛꯄ ꯍꯥꯏꯕꯁꯦ ꯀꯅꯥꯅ ꯃꯥꯏ ꯄꯥꯛꯀꯗꯧꯔꯤꯕꯅꯣ? ꯀ꯭ꯔꯤꯁꯅꯅ ꯃꯈꯣꯏꯒꯤ ꯃꯥꯏꯀꯩꯗ ꯂꯦꯞꯄꯤꯔꯕ ꯄꯥꯟꯗꯣꯞꯁꯤꯡꯅ ꯃꯥꯏ ꯄꯥꯛꯀꯗꯧꯔꯤꯕꯅꯤ ꯍꯥꯏꯕꯁꯤꯅꯤ꯫ ꯑꯃꯁꯨꯡ ꯄꯥꯟꯗꯣꯞꯁꯤ ꯈꯛꯇ ꯅꯠꯇꯦ, ꯀꯅꯥꯒꯨꯝꯕ ꯃꯤꯑꯣꯏ ꯑꯃꯅ ꯚꯒꯋꯥꯟ ꯁ꯭ꯔꯤ ꯀ꯭ꯔꯤꯁꯅꯗ ꯆꯪꯖꯔꯕ ꯑꯣꯏꯇꯥꯔꯒꯗꯤ, ꯚꯒꯋꯥꯟ ꯁ꯭ꯔꯤ ꯀ꯭ꯔꯤꯁꯅꯅ ꯃꯈꯣꯏꯒꯤꯗꯃꯛ ꯂꯦꯞꯄꯤꯈ꯭ꯔꯕ ꯑꯣꯏꯇꯥꯔꯒꯗꯤ, ꯃꯥꯏ ꯄꯥꯛꯄ ꯍꯥꯏꯕꯁꯦ ꯃꯍꯥꯛꯀꯤ ꯑꯣꯏꯗꯧꯔꯤꯕꯅꯤ꯫ ꯃꯁꯤꯃ ꯁꯣꯏꯗ꯭ꯔꯕꯅꯤ꯫ ꯌꯦꯡꯒꯦ ꯃꯇꯝꯗꯁꯨ ꯚꯒꯋꯥꯟ ꯁ꯭ꯔꯤ ꯀ꯭ꯔꯤꯁꯅꯕꯨ ꯀꯟꯕꯤꯒꯦ ꯍꯥꯏꯔꯕꯗꯤ ꯀꯅꯥꯅꯁꯨ ꯑꯗꯨꯒꯨꯝꯕ ꯚꯛꯇꯗꯨꯒꯤ, ꯃꯤꯁꯛꯇꯨꯒꯤ ꯃꯇꯨ ꯅꯥꯝ ꯁꯣꯛꯄ ꯉꯝꯗꯦ ꯍꯥꯏꯅꯔꯤꯕꯁꯦ꯫ "ꯃꯥꯔꯦ ꯀ꯭ꯔꯤꯁꯅ ꯔꯥꯈꯦ ꯀꯦ, ꯔꯥꯈꯦ ꯀ꯭ꯔꯤꯁꯅ ꯃꯥꯔꯦ ꯀꯦ" ꯍꯥꯏꯗꯅ ꯍꯥꯏꯕꯤꯔꯤꯕꯁꯦ꯫ ꯄ꯭ꯔꯍ꯭ꯂꯥꯗ ꯃꯍꯥꯔꯥꯖ ꯑꯉꯥꯡ ꯃꯆꯥꯅꯤ꯫ ꯃꯍꯥꯛꯀꯤ ꯃꯄꯥꯕꯨꯡ ꯍꯤꯡꯆꯥꯕ ꯍꯤꯔꯟꯌꯀꯁꯤꯄꯨ ꯑꯁꯤꯅ ꯀꯌꯥꯔꯛ ꯍꯟꯅꯅꯤ ꯄ꯭ꯔꯍ꯭ꯂꯥꯗ ꯃꯍꯥꯔꯥꯖ ꯑꯁꯤꯕꯨ ꯍꯥꯠꯀꯦꯅ ꯍꯣꯠꯅꯈꯤꯕꯁꯦ, ꯑꯗꯨ ꯍꯥꯠꯄ ꯉꯝꯈꯤꯗꯦ꯫ ꯀꯔꯤꯅ? ꯚꯒꯋꯥꯟ ꯁ꯭ꯔꯤ ꯀ꯭ꯔꯤꯁꯅ ꯀꯟꯒꯦꯅ ꯂꯦꯞꯈ꯭ꯔꯕꯅꯤꯅ꯫ ꯑꯗꯨꯕꯨ ꯚꯒꯋꯥꯟ ꯁ꯭ꯔꯤ ꯀ꯭ꯔꯤꯁꯅꯅ ꯅꯔꯁꯤꯡꯍ ꯑꯕꯇꯥꯔ ꯇꯧꯕꯤꯗꯨꯅ, ꯚꯒꯋꯥꯟ ꯅꯔꯁꯤꯡꯍ ꯂꯦꯡꯕꯤꯔꯛꯇꯨꯅ ꯂꯥꯛꯄ ꯃꯇꯝꯗꯗꯤ, ꯂꯥꯌꯥꯝ ꯄꯨꯝꯅꯃꯛꯅ, ꯗꯦꯕꯇꯥ ꯄꯨꯝꯅꯃꯛ ꯑꯁꯤꯅ ꯀꯤꯅꯗꯅ ꯂꯩꯔꯤꯕ ꯕ꯭ꯔꯍ꯭ꯃꯥꯒ ꯃꯍꯥꯗꯦꯕꯒ ꯊꯥꯗꯣꯛꯇꯨꯅ, ꯑꯇꯩ ꯑꯇꯣꯞꯄ ꯗꯦꯕꯇꯥꯁꯤꯡ ꯄꯨꯝꯅꯃꯛ ꯑꯁꯤꯅꯗꯤ ꯍꯤꯔꯟꯌꯀꯁꯤꯄꯨꯁꯤ ꯀꯤꯅꯔꯤꯕꯅꯤ꯫ ꯑꯗꯨꯒꯨꯝꯂꯕ ꯍꯤꯔꯟꯌꯀꯁꯤꯄꯨ ꯑꯁꯦ ꯑꯁꯨꯛ ꯃꯇꯤꯛ ꯀꯟꯈ꯭ꯔꯕ, ꯗꯦꯕꯇꯥ ꯀꯅꯥꯅꯁꯨ ꯃꯥꯏꯊꯤꯕ ꯄꯤꯕ ꯉꯝꯗ꯭ꯔꯕ ꯍꯤꯔꯟꯌꯀꯁꯤꯄꯨ ꯑꯁꯦ ꯚꯒꯋꯥꯟ ꯅꯔꯁꯤꯡꯍꯗꯦꯕ ꯂꯥꯛꯄ ꯃꯇꯝꯗꯗꯤ ꯏꯔꯥꯏ ꯂꯥꯏꯅ ꯃꯍꯥꯛꯁꯦ ꯍꯥꯠꯇꯣꯛꯈ꯭ꯔꯤꯕꯗꯨꯅꯤ, ꯑꯔꯥꯟ ꯈꯨꯕꯝ ꯐꯪꯍꯟꯈꯤ꯫ ꯑꯗꯨꯅ ꯚꯒꯋꯥꯟ ꯁ꯭ꯔꯤ ꯀ꯭ꯔꯤꯁꯅꯕꯨ ꯃꯁꯤ ꯂꯦꯞꯈ꯭ꯔꯕꯗꯤ, ꯑꯩꯅ ꯍꯥꯠꯂꯒꯦ ꯂꯦꯞꯈ꯭ꯔꯕ ꯇꯥꯔꯒꯗꯤ ꯀꯅꯥꯁꯨ ꯀꯟꯕ ꯉꯝꯗꯦ ꯍꯥꯏꯁꯦ꯫ ꯔꯥꯕꯣꯟꯁꯨ ꯃꯉꯥꯏꯔꯦ, ꯃꯥꯕꯨ ꯉꯝꯕ ꯗꯦꯕꯇꯥ ꯀꯅꯥꯝ ꯂꯩꯈꯤꯗꯦ꯫ ꯑꯗꯨꯕꯨ ꯚꯒꯋꯥꯟ ꯁ꯭ꯔꯤ ꯀ꯭ꯔꯤꯁꯅꯅ, ꯁ꯭ꯔꯤ ꯔꯥꯃꯆꯟꯗ꯭ꯔꯅ ꯔꯥꯕꯣꯟꯁꯤ ꯍꯥꯠꯂꯒꯦꯅ ꯂꯦꯞꯈꯤꯕ ꯃꯤꯀꯨꯞꯇꯨꯗꯗꯤ ꯃꯍꯥꯗꯦꯕ ꯐꯥꯎ ꯂꯥꯛꯈꯤꯗ꯭ꯔꯦ ꯃꯥꯕꯨ ꯀꯟꯕꯤꯅꯕꯒꯤꯗꯃꯛꯇ, ꯃꯍꯥꯗꯦꯕ ꯚꯛꯇ ꯑꯣꯏꯖꯕ ꯇꯥꯔꯒꯁꯨ꯫ ꯑꯗꯨꯅ ꯃꯁꯤꯗꯤ ꯌꯥꯝꯅ ꯃꯌꯦꯛ ꯁꯦꯡꯅ ꯈꯪꯕ ꯇꯥꯏ꯫ ꯃꯥꯏ ꯄꯥꯛꯀꯅꯤ ꯍꯥꯏꯕꯁꯤ ꯀꯔꯤꯅꯣ? ꯑꯔꯖꯨꯟꯒꯤ ꯃꯥꯏꯀꯩꯗ ꯚꯒꯋꯥꯟ ꯁ꯭ꯔꯤ ꯀ꯭ꯔꯤꯁꯅ ꯂꯦꯞꯄꯤꯔꯦ꯫ ꯀ꯭ꯔꯤꯁꯅ ꯂꯩꯔꯤꯕ ꯃꯐꯝꯗꯗꯤ ꯏꯃꯥ ꯂꯛꯁꯃꯤ ꯗꯦꯕꯤꯁꯨ ꯂꯩ꯫ ꯂꯛꯁꯃꯤ ꯍꯥꯏꯕꯗꯤ ꯁꯦꯜ ꯊꯨꯝꯒꯤ ꯋꯥ ꯈꯛꯇ ꯅꯠꯇꯦ, ꯋꯥꯠꯇ ꯄꯥꯗꯕ ꯍꯥꯏꯕꯗꯣ, ꯑꯐꯕ ꯃꯒꯨꯟꯒꯤ ꯋꯥꯠꯇ ꯄꯥꯗꯕ, ꯅꯨꯡꯉꯥꯏꯕꯒꯤ ꯋꯥꯠꯇ ꯄꯥꯗꯕ, ꯑꯃꯁꯨꯡ ꯆꯥꯎꯈꯠꯄ, ꯃꯔꯥꯡ ꯀꯥꯏꯕ ꯍꯥꯏꯕꯅꯆꯤꯡꯕꯁꯤꯡ ꯑꯁꯦ, ꯄ꯭ꯔꯣꯁꯄꯔꯤꯇꯤ, ꯑꯗꯨꯒꯨꯝꯕꯁꯤꯅ ꯃꯄꯨꯡ ꯐꯥꯅ ꯂꯩꯕ ꯍꯥꯏꯕꯅꯤ, ꯏꯃꯥ ꯂꯛꯁꯃꯤ ꯂꯩꯕ ꯍꯥꯏꯕꯁꯤꯗꯤ꯫ ꯑꯗꯨꯅ ꯀ꯭ꯔꯤꯁꯅ ꯂꯩꯔꯕꯅꯤꯅ, ꯚꯒꯋꯥꯟ ꯁ꯭ꯔꯤ ꯀ꯭ꯔꯤꯁꯅ ꯂꯩꯕꯤꯔꯕꯅꯤꯅ, ꯃꯍꯥꯛꯀꯤ ꯃꯇꯝ ꯄꯨꯝꯅꯃꯛ ꯁꯦꯕꯥ ꯇꯧꯖꯔꯤꯕꯤ ꯏꯃꯥ ꯂꯛꯁꯃꯤꯁꯨ ꯂꯩꯔꯒꯅꯤ꯫ ꯂꯛꯁꯃꯤ ꯂꯩꯔꯕꯅꯤꯅ ꯃꯥꯏ ꯄꯥꯛꯄ ꯑꯃꯗꯤ ꯃꯪꯒꯣꯜ ꯑꯣꯏꯕ ꯍꯥꯏꯕꯁꯤꯃꯁꯨ ꯑꯔꯖꯨꯟꯕꯨ ꯉꯥꯏꯗꯨꯅ ꯂꯩꯔꯦ꯫ ꯑꯃꯁꯨꯡ ꯃꯁꯤꯒꯤꯁꯨ ꯃꯊꯛꯇ ꯑꯔꯖꯨꯟꯅ ꯇꯣꯡꯂꯤꯕ ꯗꯣꯂꯥꯏ ꯑꯁꯤꯁꯨ ꯑꯒꯅꯤꯗꯦꯕꯅ ꯄꯤꯕꯤꯕꯅꯤ ꯃꯉꯣꯟꯗ꯫ ꯑꯗꯨꯅ ꯃꯁꯤꯒꯤ ꯗꯣꯂꯥꯏ ꯑꯁꯤ ꯃꯥꯅ ꯊꯧꯒꯤ ꯊꯧꯒꯤ ꯃꯥꯏꯀꯩꯁꯤꯗ ꯃꯥꯏꯗꯨ ꯄꯥꯛꯇꯧꯔꯕꯅꯤ꯫ ꯑꯃꯁꯨꯡ ꯃꯁꯤꯒꯤ ꯃꯊꯛꯇꯁꯨ ꯑꯃꯨꯛ ꯀꯩꯗꯧꯔꯦ? ꯑꯔꯖꯨꯟꯒꯤ ꯗꯣꯂꯥꯏꯁꯤꯒꯤ ꯃꯊꯛꯇ ꯊꯦꯠꯂꯤꯕ ꯐꯤꯔꯥꯜ ꯑꯁꯤꯗꯁꯨ ꯍꯅꯨꯃꯥꯟꯅ ꯂꯦꯡꯁꯤꯟꯕ ꯂꯩꯕꯤꯈ꯭ꯔꯦ ꯍꯥꯏꯕ꯫ ꯍꯅꯨꯃꯥꯟꯒꯤ ꯃꯇꯥꯡꯁꯨ ꯍꯥꯏꯔꯛꯀꯗꯧꯔꯤ꯫ ꯑꯗꯨꯅ ꯑꯔꯖꯨꯟꯒꯤ ꯃꯥꯏꯀꯩꯗꯗꯤ ꯂꯣꯏꯅꯃꯛꯁꯦ ꯃꯥꯏ ꯄꯥꯛꯄꯒꯤ ꯈꯨꯗꯝ ꯉꯥꯛꯇ ꯉꯥꯏꯈ꯭ꯔꯦ꯫ ꯑꯗꯨꯒꯤꯁꯨ ꯃꯊꯛꯇ ꯍꯧꯖꯤꯛꯁꯦ ꯗꯤꯕ꯭ꯌ ꯁꯪꯈ, ꯚꯒꯋꯥꯟ ꯁ꯭ꯔꯤ ꯀ꯭ꯔꯤꯁꯅꯒꯤ ꯑꯗꯨꯒꯨꯝꯂꯕ ꯗꯤꯕ꯭ꯌ ꯁꯪꯈ ꯑꯁꯦ ꯃꯁꯤ ꯈꯣꯡꯉꯛꯀꯗꯧꯔꯤꯌꯦ꯫ ꯑꯗꯨ ꯈꯣꯡꯂꯛꯄꯁꯤꯅ ꯑꯃꯨꯛ ꯀꯩ ꯍꯥꯏꯅ ꯇꯥꯛꯀꯗꯧꯔꯤ? ꯁꯨꯡꯁꯣꯏ ꯁꯣꯏꯗꯅ ꯑꯔꯖꯨꯟꯅ ꯑꯃꯗꯤ ꯄꯥꯟꯗꯕꯁꯤꯡꯒꯤ ꯃꯥꯏꯀꯩꯁꯤꯅ ꯂꯥꯟꯗ ꯃꯥꯏ ꯄꯥꯛꯑꯒꯅꯤ ꯍꯥꯏꯕꯁꯦ꯫ 15ꯁꯨꯕ ꯁ꯭ꯂꯣꯛꯁꯤꯗ ꯚꯒꯋꯥꯟ ꯁ꯭ꯔꯤ ꯀ꯭ꯔꯤꯁꯅꯒꯤ ꯁꯪꯈ, ꯃꯍꯥꯛꯀꯤ ꯃꯣꯏꯕꯨꯡꯁꯤꯡꯒꯤ ꯃꯇꯥꯡ ꯍꯥꯏꯔꯛꯀꯗꯧꯔꯤ꯫ ꯄꯥञ꯭ꯆꯖꯟꯌꯝ ꯍೃषީꯀꯦशꯣ ꯗꯦꯕꯗꯠꯇꯝ ꯙꯅञ꯭ꯖꯌഃ ꯄꯧꯟꯗ꯭ꯔꯝ ꯗꯙꯃꯧ ꯃꯍꯥꯁꯪꯈꯝ ꯚꯤꯃꯀꯔꯃ ꯕ꯭ꯔꯤꯀꯣꯗꯔꯍ꯫ ꯚꯒꯋꯥꯟ ꯁ꯭ꯔꯤ ꯀ꯭ꯔꯤꯁꯅꯅ ꯃꯍꯥꯛꯀꯤ ꯑꯣꯟꯊꯣꯛꯅ ꯅꯤꯡꯊꯤꯖꯈ꯭ꯔꯕ ꯃꯁꯛ ꯅꯥꯏꯔꯕ ꯑꯗꯨꯒꯨꯝꯕ ꯄꯥꯟꯆꯖꯟꯌ ꯀꯧꯔꯕ, ꯄꯥꯟꯆꯖꯟꯌ ꯍꯥꯏꯅ ꯃꯤꯡꯒꯧꯕ ꯑꯗꯨꯒꯨꯝꯂꯕ ꯃꯣꯏꯕꯨꯡ ꯑꯗꯨ ꯈꯣꯡꯕꯤꯔꯛꯂꯝꯃꯤ꯫ ꯑꯔꯖꯨꯟꯅ ꯃꯍꯥꯛꯀꯤ ꯗꯦꯕꯗꯠꯇ ꯀꯧꯕ ꯃꯣꯏꯕꯨꯡꯗꯨ ꯈꯣꯡꯉꯤ꯫ ꯚꯤꯃ, ꯌꯥꯝꯅ ꯆꯥꯕꯗ ꯌꯥꯝꯅ ꯆꯥꯕ ꯉꯝꯕ, ꯆꯥꯕꯗ ꯅꯠꯇꯅ ꯌꯥꯝꯅ ꯑꯇꯣꯞꯄꯅ ꯇꯧꯕ ꯉꯝꯒꯗꯕ, ꯑꯀꯟ ꯑꯀꯟꯕ ꯃꯤꯁꯤꯡꯅ ꯇꯧꯕ ꯉꯝꯗꯕ ꯊꯕꯛꯁꯤꯡ, ꯑꯉꯛꯄ ꯊꯕꯛꯁꯤꯡ ꯑꯗꯣ, ꯑꯗꯨꯒꯨꯝꯕ ꯊꯕꯛ ꯄꯥꯡꯊꯣꯛꯄ ꯉꯝꯕ ꯚꯤꯝꯅ ꯃꯍꯥꯛꯀꯤ ꯑꯉꯛꯄ ꯐꯪꯂꯕ ꯑꯗꯨꯒꯨꯝꯕ ꯄꯧꯟꯗ꯭ꯔ ꯀꯧꯕ ꯃꯣꯏꯕꯨꯡ ꯑꯗꯨ ꯈꯣꯡꯂꯝꯃꯤ꯫ ꯃꯇꯥꯡ ꯑꯁꯤꯗ ꯚꯒꯋꯥꯟ ꯁ꯭ꯔꯤ ꯀ꯭ꯔꯤꯁꯅꯒꯤ ꯃꯣꯏꯕꯨꯡ ꯑꯁꯦ ꯑꯩꯈꯣꯏꯅ ꯃꯤꯡ ꯑꯁꯦ, ꯃꯁꯤ ꯅꯤꯡꯁꯤꯡꯖꯅꯕ ꯇꯧꯍꯧꯕ ꯌꯥꯔꯦ꯫ ꯚꯒꯋꯥꯟ ꯁ꯭ꯔꯤ ꯀ꯭ꯔꯤꯁꯅꯒꯤ ꯃꯣꯏꯕꯨꯡꯅ ꯄꯥꯟꯆꯖꯟꯌ, ꯑꯔꯖꯨꯟꯒꯤꯅ ꯗꯦꯕꯗꯠꯇ, ꯚꯤꯃꯒꯤꯅ ꯄꯧꯟꯗ꯭ꯔ꯫ ꯖꯒꯠꯁꯤꯗ ꯂꯩꯔꯤꯕ ꯖꯤꯕ ꯄꯥꯟꯕ ꯂꯣꯏꯅꯃꯛ ꯑꯁꯦ ꯚꯒꯋꯥꯟ ꯁ꯭ꯔꯤ ꯀ꯭ꯔꯤꯁꯅꯒꯤ ꯃꯍꯥꯛꯀꯤ ꯁꯔꯨꯛ ꯉꯥꯛꯇꯅꯤ ꯍꯥꯏꯅ ꯇꯥꯛꯄꯤꯔꯤ꯫ ꯑꯃꯁꯨꯡ ꯚꯒꯋꯥꯟ ꯁ꯭ꯔꯤ ꯀ꯭ꯔꯤꯁꯅꯒꯤ ꯃꯤꯡꯁꯤ ꯑꯇꯣꯞꯄ ꯃꯤꯡ ꯑꯃꯅ ꯔꯤꯁꯤꯀꯦꯁ ꯍꯥꯏꯗꯨꯅ ꯀꯧꯏ꯫ ꯔꯤꯁꯤꯀꯥ ꯍꯥꯏꯕꯗꯤ ꯏꯟꯗ꯭ꯔꯤꯌꯁꯤꯡ, ꯑꯩꯈꯣꯏ ꯃꯤꯑꯣꯏꯕ ꯂꯩꯔꯤꯕ ꯖꯤꯕꯁꯤꯡꯒꯤ ꯏꯟꯗ꯭ꯔꯤꯌ ꯃꯌꯥꯝ ꯑꯁꯤꯕꯨ ꯔꯤꯁꯤꯀꯥ ꯀꯧꯏ꯫ ꯑꯃꯗꯤ ꯔꯤꯁꯤꯀꯥ ꯏꯁ, ꯏꯟꯗ꯭ꯔꯤꯌꯁꯤꯡ ꯑꯁꯤꯒꯤ ꯃꯕꯨꯡꯉꯣ, ꯏꯟꯗ꯭ꯔꯤꯌꯁꯤꯡ ꯑꯁꯤꯒꯤ ꯏꯟꯗ꯭ꯔꯤꯌ ꯃꯌꯥꯝ ꯑꯁꯤ ꯍꯧꯔꯛꯐꯝ ꯑꯣꯏꯔꯤꯕ, ꯃꯁꯤ ꯄꯤꯕꯤꯔꯤꯕꯁꯤ ꯚꯒꯋꯥꯟ ꯁ꯭ꯔꯤ ꯀ꯭ꯔꯤꯁꯅꯅꯤ꯫ ꯑꯗꯨꯅ ꯃꯍꯥꯛꯀꯤ ꯃꯤꯡꯁꯦ ꯔꯤꯁꯤꯀꯥ ꯏꯁ ꯍꯥꯏꯗꯅ, ꯔꯤꯁꯤꯀꯦꯁ ꯍꯥꯏꯗꯅ ꯀꯧꯏ꯫ ꯃꯇꯥꯡ ꯑꯁꯤꯗ ꯚꯒꯋꯥꯟ ꯁ꯭ꯔꯤ ꯀ꯭ꯔꯤꯁꯅꯕꯨ ꯔꯤꯁꯤꯀꯦꯁ ꯍꯥꯏꯗꯅ ꯃꯁꯤꯒꯤ ꯃꯤꯡꯒꯧꯁꯤꯅ ꯑꯁꯨꯝꯅ ꯚꯒꯋꯥꯟ ꯁ꯭ꯔꯤ ꯀ꯭ꯔꯤꯁꯅꯕꯨ ꯁꯩꯊꯥꯕꯤꯔꯤ꯫ ꯃꯁꯤ ꯇꯥꯛꯏꯕꯗꯤ ꯚꯒꯋꯥꯟ ꯁ꯭ꯔꯤ ꯀ꯭ꯔꯤꯁꯅꯗꯤ ꯏꯟꯗ꯭ꯔꯤꯌ ꯄꯨꯝꯅꯃꯛꯀꯤ, ꯖꯤꯕꯒꯤ ꯏꯟꯗ꯭ꯔꯤꯌ ꯄꯨꯝꯅꯃꯛꯀꯤ ꯃꯕꯨꯡꯉꯣꯅꯤ, ꯃꯍꯥꯛꯅ ꯃꯄꯨꯅꯤ꯫ ꯑꯗꯨꯅ ꯏꯟꯗ꯭ꯔꯤꯌꯁꯤꯡ ꯑꯁꯤꯒꯤ ꯃꯊꯧꯁꯤ ꯀꯔꯤꯅꯣ? ꯖꯤꯕꯁꯤꯡꯒꯤ ꯃꯊꯧꯁꯤ ꯀꯔꯤꯅꯣ? ꯃꯍꯥꯛꯀꯤ ꯂꯩꯔꯤꯕ ꯏꯟꯗ꯭ꯔꯤꯌꯁꯤꯡ ꯑꯁꯤꯕꯨ ꯚꯒꯋꯥꯟ ꯁ꯭ꯔꯤ ꯀ꯭ꯔꯤꯁꯅꯒꯤ ꯁꯦꯕꯥꯗ ꯁꯤꯖꯤꯟꯅꯖꯕ ꯍꯥꯏꯕꯁꯦ, ꯃꯁꯤꯕꯨ ꯚꯛꯇꯤ ꯀꯧꯏ ꯍꯥꯏꯗꯅ ꯚꯛꯇꯤ ꯔꯁꯥꯃ꯭ꯔꯤꯠ ꯁꯤꯟꯙꯨꯗ ꯍꯥꯏꯕꯤꯔꯤꯌꯦ꯫ "ꯁꯔꯕꯣꯄꯥꯙꯤ ꯕꯤꯅꯤꯔꯃꯨꯛꯇꯝ ꯇꯠ ꯄꯔꯇꯦꯅ ꯅꯤꯔꯃꯂꯝ ꯔꯤꯁꯤꯀꯦꯅ ꯔꯤꯁꯤꯀꯦꯁ ꯁꯦꯕꯅꯝ ꯚꯛꯇꯤꯔ ꯎꯆ꯭ꯌꯇꯦ"꯫ ꯏꯟꯗ꯭ꯔꯤꯌꯁꯤꯡ, ꯖꯤꯕꯒꯤ ꯏꯟꯗ꯭ꯔꯤꯌꯁꯤꯡ ꯑꯁꯤꯅ ꯑꯩꯗꯤ ꯁꯤꯅꯤ, ꯑꯩꯗꯤ ꯁꯤꯅꯤ ꯍꯥꯏꯗꯅ ꯃꯥꯒꯤ ꯅꯥꯄꯜꯁꯤꯡ ꯂꯩꯔꯤꯕꯗꯣ, ꯑꯩꯗꯤ ꯅꯨꯄꯥꯅꯤ, ꯅꯨꯄꯤꯅꯤ, ꯑꯩꯗꯤ ꯑꯆꯧ ꯑꯁꯥꯡꯅꯤ ꯍꯥꯏꯔꯤꯕ ꯑꯁꯤꯒꯨꯝꯕ ꯃꯍꯥꯛꯀꯤ ꯅꯥꯄꯜ ꯄꯨꯝꯅꯃꯛ ꯑꯁꯤꯕꯨ ꯇꯨꯡꯑꯣꯏꯅꯅ ꯊꯝꯖꯔꯝꯂꯦ ꯍꯥꯏꯔꯒ, ꯂꯨꯔꯕ, ꯁꯦꯡꯗꯣꯛꯂꯕ ꯏꯟꯗ꯭ꯔꯤꯌꯁꯤꯡ ꯑꯁꯤꯅ ꯏꯟꯗ꯭ꯔꯤꯌꯁꯤꯡꯒꯤ ꯃꯄꯨ ꯑꯣꯏꯔꯤꯕ ꯚꯒꯋꯥꯟ ꯁ꯭ꯔꯤ ꯀ꯭ꯔꯤꯁꯅ ꯔꯤꯁꯤꯀꯦꯁꯒꯤ ꯁꯦꯕꯥ ꯇꯧꯖꯕꯕꯨ ꯚꯛꯇꯤ ꯀꯧꯏ ꯍꯥꯏꯅ ꯇꯥꯛꯄꯤꯔꯤ꯫ ꯑꯗꯨꯕꯨ ꯚꯒꯋꯥꯟꯁꯤ ꯃꯁꯛ ꯅꯥꯏꯗꯦ ꯍꯥꯏꯅ ꯈꯟꯕ ꯃꯥꯌꯥꯕꯥꯗꯤ ꯀꯥꯡꯕꯨꯁꯤꯡꯁꯦ, ꯏꯁꯣꯔꯁꯦ ꯃꯁꯛ ꯅꯥꯏꯗꯦ, ꯖꯤꯕꯁꯤꯁꯨ ꯃꯍꯥꯛꯁꯦ ꯃꯥꯌꯥꯅ ꯀꯨꯞꯂꯤꯕ ꯑꯁꯤ ꯀꯨꯌꯣꯝ ꯑꯁꯦ, ꯃꯁꯤꯗꯒꯤ ꯃꯨꯛꯇ ꯑꯣꯏꯔꯕ ꯀꯥꯟꯗ ꯖꯤꯕꯁꯤꯁꯨ ꯚꯒꯋꯥꯟ ꯑꯣꯏꯗꯣꯔꯤꯕꯅꯤ, ꯃꯍꯥꯛꯇꯤ ꯚꯒꯋꯥꯟꯒꯤ ꯁꯔꯨꯛ ꯑꯣꯏꯔꯤꯕꯅꯤꯅ꯫ ꯑꯗꯨꯅ ꯃꯍꯥꯛꯁꯨ ꯑꯗꯨꯒꯨꯝꯂꯕ ꯕ꯭ꯔꯍ꯭ꯃ ꯑꯗꯨ ꯇꯤꯜꯂꯦ ꯍꯥꯏꯔꯒ ꯃꯍꯥꯛꯁꯨ ꯕ꯭ꯔꯍ꯭ꯃ ꯑꯣꯏꯔꯦ, ꯃꯍꯥꯛꯁꯨ ꯅꯥꯔꯥꯌꯟ ꯑꯣꯏꯔꯦ, ꯃꯍꯥꯛꯁꯨ ꯚꯒꯋꯥꯟ ꯑꯣꯏꯔꯦ ꯍꯥꯏꯔꯤꯕ ꯑꯁꯤꯒꯨꯝꯕ ꯑꯔꯥꯟꯕ ꯋꯥꯈꯜꯁꯤꯗ ꯈꯜꯂꯒ ꯂꯩꯔꯤꯕ ꯃꯥꯌꯥꯕꯥꯗꯤ ꯀꯥꯡꯕꯨꯁꯤꯡꯁꯤꯅꯗꯤ ꯏꯁꯣꯔꯒꯤ ꯁꯦꯕꯥ ꯇꯧꯕꯁꯤꯕꯨ ꯀꯔꯝ ꯍꯥꯏꯅ ꯑꯩꯒꯤ ꯏꯟꯗ꯭ꯔꯤꯌꯁꯤꯡ ꯁꯦꯕꯥ ꯇꯧꯗꯣꯔꯤꯕꯅꯣ? ꯏꯁꯣꯔꯁꯤꯗꯤ ꯖꯒꯠ ꯄꯨꯝꯅꯃꯛꯀ ꯁꯤꯟ ꯊꯨꯡ ꯁꯟꯗꯣꯛ ꯂꯩꯕꯤꯔꯤꯕꯅꯤ, ꯑꯗꯨꯅ ꯃꯍꯥꯛꯁꯦ ꯏꯟꯗ꯭ꯔꯤꯌꯁꯦ ꯀꯃꯥꯏꯅ ꯂꯩꯗꯣꯔꯤꯕꯅꯣ? ꯃꯍꯥꯛꯇꯤ, ꯀꯔꯤ, ꯅꯤꯔꯥꯀꯥꯔꯅꯦꯁꯨ ꯍꯥꯏꯔꯤ꯫ ꯑꯗꯨ ꯑꯕꯤꯀꯥꯔꯤꯁꯨ ꯍꯥꯏꯔꯤ, ꯃꯍꯥꯛꯇꯤ ꯑꯗꯨꯒꯨꯝꯕ ꯃꯁꯛ ꯅꯥꯏꯕ ꯅꯠꯇꯦ, ꯃꯍꯥꯛꯇꯤ ꯏꯟꯗ꯭ꯔꯤ ꯂꯩꯕ ꯅꯠꯇꯦꯁꯨ ꯍꯥꯏꯔꯤ ꯍꯥꯏꯗꯅ ꯃꯈꯣꯏꯅ ꯑꯁꯨꯃꯥꯏꯅ ꯈꯜꯂꯤꯕꯁꯤꯅ ꯃꯔꯝ ꯑꯣꯏꯗꯅ ꯃꯈꯣꯏ ꯚꯒꯋꯥꯟ ꯁꯦꯕꯥ ꯇꯧꯕ ꯆꯪꯕꯁꯦ ꯃꯈꯣꯏꯅ ꯚꯥꯞ ꯇꯥꯕ ꯉꯝꯖꯗꯦ꯫ ꯆꯨꯝꯃꯤ, ꯚꯒꯋꯥꯟꯁꯤ ꯏꯟꯗ꯭ꯔꯤꯌꯁꯤꯡ ꯌꯥꯎꯗꯦ ꯍꯥꯏꯕꯁꯤꯃ ꯆꯨꯝꯃꯤ꯫ ꯃꯁꯤ ꯑꯔꯊꯗꯤ ꯀꯔꯤꯅꯣ? ꯑꯩꯈꯣꯏ ꯃꯤꯑꯣꯏꯕꯗ, ꯑꯩꯈꯣꯏ ꯖꯒꯠꯁꯤ ꯂꯩꯔꯤꯕ ꯖꯤꯕꯁꯤꯡꯁꯦ, ꯄꯣꯛꯄ ꯁꯤꯕ ꯖꯒꯠ ꯂꯩꯔꯤꯕ ꯖꯤꯕꯁꯤꯡꯁꯦ, ꯑꯩꯈꯣꯏꯗ ꯄꯥꯜꯂꯤꯕ ꯏꯟꯗ꯭ꯔꯤꯌꯁꯤꯡ ꯑꯁꯤꯒ ꯚꯒꯋꯥꯟꯒꯤ ꯏꯟꯗ꯭ꯔꯤꯒ ꯃꯥꯟꯅꯗꯦ ꯍꯥꯏꯕꯅꯤ꯫ ꯑꯁꯤꯒꯨꯝꯕ ꯄꯣꯠꯆꯥꯛꯅ ꯁꯥꯕ ꯏꯟꯗ꯭ꯔꯤꯌꯁꯦ ꯍꯛꯆꯥꯡꯁꯦ ꯃꯥꯒꯤ ꯂꯩꯇꯦ ꯍꯥꯏꯕ꯫ ꯚꯒꯋꯥꯟ ꯍꯛꯆꯥꯡꯗꯤ ꯀꯔꯤꯅꯣ? ꯁꯠ ꯆꯤꯠ ꯑꯥꯅꯟꯗ ꯕꯤꯒ꯭ꯔꯍ ꯍꯥꯏꯗꯅ ꯕ꯭ꯔꯍ꯭ꯃꯥꯟ ꯍꯥꯏꯕꯤꯔꯤꯕꯗꯣ꯫ ꯏꯁ꯭ꯋꯔ ꯄꯔꯃ ꯀ꯭ꯔꯤꯁꯅ ꯁꯠ ꯆꯤꯠ ꯑꯥꯅꯟꯗ ꯕꯤꯒ꯭ꯔꯍ ꯍꯥꯏꯗꯅ꯫ ꯑꯅꯥꯗꯤꯔ ꯑꯥꯗꯤꯔ ꯒꯣꯕꯤꯟꯗ ꯁꯔꯕ ꯀꯥꯔꯅ ꯀꯥꯔꯅ ꯍꯥꯏꯕꯤꯔꯤꯕꯁꯦ꯫ ꯚꯒꯋꯥꯟ ꯍꯛꯆꯥꯡꯁꯤꯗꯤ ꯁꯠ ꯆꯤꯠ ꯑꯥꯅꯟꯗꯅꯤ꯫ ꯈꯣꯡ, ꯈꯨꯠ, ꯃꯤꯠ, ꯅꯥꯀꯣꯡ, ꯅꯥꯇꯣꯟ ꯂꯣꯏꯅꯃꯛ ꯂꯩꯔꯤꯕꯅꯤ ꯚꯒꯋꯥꯟꯗ꯫ ꯚꯒꯋꯥꯟ ꯂꯩꯇ꯭ꯔꯕ ꯇꯥꯔꯒꯗꯤ ꯑꯩꯈꯣꯏꯗ ꯀꯃꯥꯏꯅ ꯂꯩꯗꯣꯔꯤꯕꯅꯣ? ꯃꯆꯥꯒꯤ ꯍꯛꯆꯥꯡ ꯑꯃ ꯄꯥꯟꯖꯔꯤꯕꯁꯦ, ꯃꯁꯤ ꯃꯄꯥꯗꯨꯁꯨ ꯑꯗꯨꯒꯨꯝꯕ ꯍꯛꯆꯥꯡ ꯑꯃ ꯄꯥꯜꯂꯤ ꯍꯥꯏꯕꯅꯤ꯫ ꯑꯗꯨꯗ ꯃꯄꯥꯗꯨ ꯍꯛꯆꯥꯡ ꯂꯩꯇꯦ, ꯃꯁꯛ ꯂꯩꯇꯦ, ꯃꯁꯛ ꯅꯥꯏꯗꯦ, ꯑꯗꯨꯒꯨꯝꯕ ꯃꯆꯥꯅꯤ ꯍꯥꯏꯔꯒꯗꯤ, ꯃꯁꯛ ꯅꯥꯏꯗꯕ ꯃꯤ ꯑꯃꯒꯤ ꯃꯆꯥ ꯑꯣꯏꯕ ꯌꯥꯕ꯭ꯔꯥ? ꯑꯁꯤꯒꯨꯝꯕ ꯃꯥꯏꯀꯩꯔꯣꯝꯗ ꯅꯩꯅꯔꯕ ꯀꯥꯟꯗꯗꯤ, ꯚꯒꯋꯥꯟꯁꯤꯗꯤ ꯃꯍꯥꯛꯀꯤ ꯍꯛꯆꯥꯡꯁꯤ ꯂꯩ, ꯑꯗꯨꯕꯨ ꯃꯍꯥꯛꯀꯤ ꯍꯛꯆꯥꯡꯁꯤꯗꯤ ꯑꯩꯈꯣꯏꯒ ꯃꯥꯟꯅꯗꯦ꯫ ꯑꯩꯈꯣꯏꯒꯤ ꯍꯛꯆꯥꯡꯁꯤꯗꯤ ꯄꯣꯠꯆꯥꯛ ꯄꯟꯆꯚꯨꯇ ꯃꯉꯥꯁꯤꯅ ꯁꯥꯕꯅꯤ꯫ ꯂꯩꯄꯥꯛ, ꯏꯁꯤꯡ, ꯃꯩ, ꯅꯨꯡꯁꯤꯠ, ꯑꯇꯤꯌꯥꯅꯆꯤꯡꯕꯁꯤꯅ ꯁꯥꯕꯅꯤ ꯑꯩꯈꯣꯏ ꯍꯛꯆꯥꯡꯁꯤꯗꯤ꯫ ꯃꯁꯤꯗꯤ ꯁꯦꯝꯂꯛꯄ ꯍꯥꯏꯕ ꯑꯃ ꯅꯥꯏ, ꯃꯇꯝ ꯈꯔ ꯂꯩꯔꯝꯒꯅꯤ, ꯈꯔ ꯂꯩꯔꯒ ꯑꯃꯨꯛ ꯃꯥꯡꯈꯤꯒꯅꯤ꯫ ꯑꯗꯨ ꯚꯒꯋꯥꯟ ꯍꯛꯆꯥꯡꯁꯤꯗꯤ ꯁꯠ, ꯏꯇꯔꯅꯦꯜ, ꯃꯥꯡꯕ ꯅꯥꯏꯗꯕ, ꯁꯤꯕ ꯅꯥꯏꯗꯕ, ꯇꯨꯝꯕ ꯅꯥꯏꯗꯕ ꯍꯛꯆꯥꯡꯅꯤ ꯚꯒꯋꯥꯟꯒꯤꯗꯤ꯫ ꯑꯃꯁꯨꯡ ꯑꯩꯈꯣꯏꯗ ꯐꯪꯂꯤꯕ ꯍꯛꯆꯥꯡꯁꯤꯗꯤ ꯑꯩꯒꯤ ꯑꯩꯒꯤ ꯇꯧꯔꯨꯕ ꯀꯔꯃꯗꯨꯒꯤ ꯃꯇꯨꯡ ꯏꯟꯅ ꯄ꯭ꯔꯀ꯭ꯔꯤꯇꯤꯅ ꯅꯝꯗꯨꯅ ꯄꯤꯁꯤꯜꯂꯛꯄꯅꯤ, ꯑꯩꯅ ꯈꯜꯂꯨꯕ ꯅꯠꯇꯦ꯫ ꯚꯒꯋꯥꯟꯒꯤ ꯍꯛꯆꯥꯡꯁꯤꯗꯤ ꯃꯍꯥꯛꯀꯤ ꯃꯅꯤꯡ ꯃꯈꯥ ꯇꯝꯅ ꯃꯍꯥꯛꯇꯤ ꯃꯍꯥꯛꯀꯤ ꯑꯄꯥꯝꯕ ꯃꯇꯝꯗꯨꯗ, ꯃꯍꯥꯛ ꯑꯄꯥꯝꯕ ꯃꯑꯣꯡꯗ, ꯑꯅꯤꯡꯕ ꯃꯑꯣꯡꯗ ꯖꯒꯠ ꯑꯁꯤꯗ ꯃꯍꯥꯛ ꯑꯕꯇꯥꯔ ꯇꯧꯕꯤꯗꯨꯅ ꯅꯠꯇ꯭ꯔꯒ ꯃꯍꯥꯛ ꯃꯁꯥꯃꯛ ꯂꯦꯡꯕꯤꯔꯛꯇꯨꯅ ꯂꯤꯂꯥ ꯀꯌꯥ ꯑꯃ ꯁꯥꯟꯅꯕꯤꯕꯒꯤ ꯋꯥꯅꯤ꯫ ꯑꯗꯨꯅ ꯚꯒꯋꯥꯟꯒꯤ ꯍꯛꯆꯥꯡꯁꯤꯒ ꯑꯩꯈꯣꯏ ꯍꯛꯆꯥꯡ ꯈꯦꯠꯅꯕꯁꯦ ꯑꯁꯨꯝ ꯂꯩ ꯍꯥꯏꯕꯁꯤꯃ ꯈꯪꯕ ꯗꯔꯀꯥꯔ ꯑꯣꯏ꯫ ꯀꯨꯔꯨꯈꯦꯇ꯭ꯔꯒꯤ ꯂꯥꯟꯐꯝꯁꯤꯗ ꯚꯒꯋꯥꯟ ꯁ꯭ꯔꯤ ꯀ꯭ꯔꯤꯁꯅꯅꯁꯨ ꯍꯛꯊꯦꯡꯅꯅ ꯑꯔꯖꯨꯟꯒꯤ ꯏꯟꯗ꯭ꯔꯤꯌꯁꯤꯡ ꯑꯁꯤꯕꯨꯁꯨ ꯚꯒꯋꯥꯟꯅ ꯁꯦꯟꯅꯕꯤꯔꯤ, ꯃꯥꯒꯤ ꯃꯥꯏꯀꯩ ꯇꯥꯛꯄꯤꯒꯗꯧꯔꯤ꯫ ꯃꯔꯝ ꯑꯁꯤꯅ ꯚꯒꯋꯥꯟ ꯁ꯭ꯔꯤ ꯀ꯭ꯔꯤꯁꯅꯕꯨ ꯔꯤꯁꯤꯀꯦꯁ ꯍꯥꯏꯔꯤꯕ ꯃꯤꯡꯊꯣꯜ ꯑꯁꯤꯅ ꯚꯒꯋꯥꯟ ꯁ꯭ꯔꯤ ꯀ꯭ꯔꯤꯁꯅꯕꯨ ꯁꯛꯇꯥꯛꯂꯤ ꯃꯁꯤꯒꯤ ꯁ꯭ꯂꯣꯛ ꯑꯁꯤꯗ꯫ ꯚꯒꯋꯥꯟ ꯁ꯭ꯔꯤ ꯀ꯭ꯔꯤꯁꯅꯒꯤꯗꯤ ꯇꯣꯉꯥꯟ ꯇꯣꯉꯥꯟꯕ ꯃꯤꯡꯁꯨ ꯃꯌꯥꯝ ꯑꯃ ꯂꯩ꯫ ꯃꯥꯅ ꯇꯧꯔꯤꯕ ꯂꯤꯂꯥ ꯃꯌꯥꯝ, ꯃꯍꯥꯛ ꯁꯥꯟꯅꯕꯤꯔꯤꯕ ꯂꯤꯂꯥ ꯃꯌꯥꯝꯗꯨꯒꯤ ꯃꯇꯨꯡ ꯏꯟꯅ꯫ ꯃꯙꯨ ꯀꯧꯕ ꯍꯤꯡꯆꯥꯕ ꯑꯗꯨ ꯂꯥꯟꯕꯤꯒꯦ ꯍꯥꯏꯕꯒꯤꯗꯃꯛꯇ ꯃꯍꯥꯛꯀꯤ ꯃꯤꯡꯁꯦ ꯃꯙꯨꯁꯨꯗꯟ ꯍꯥꯏꯅ ꯀꯧꯏ꯫ ꯏꯟꯗ꯭ꯔꯤꯌꯁꯤꯡ, ꯖꯤꯕꯁꯤꯡꯒꯤ ꯏꯟꯗ꯭ꯔꯤꯌꯁꯤꯡ ꯑꯁꯤꯗ ꯑꯄꯦꯟꯕ ꯅꯨꯡꯉꯥꯏꯕ ꯄꯤꯕꯤ, ꯑꯃꯗꯤ ꯁꯟꯕꯤ ꯁꯟꯅꯥꯎꯁꯤꯡ ꯑꯃꯗꯤ ꯄ꯭ꯔꯤꯊꯤꯕꯤꯕꯨ ꯅꯨꯡꯉꯥꯏꯕ, ꯑꯄꯦꯟꯕ ꯄꯤꯕꯤ ꯍꯥꯏꯕꯒꯤꯗꯃꯛꯇ ꯃꯍꯥꯛꯀꯤ ꯃꯤꯡꯁꯦ ꯒꯣꯕꯤꯟꯗ ꯍꯥꯏꯗꯅ ꯀꯧꯏ꯫ ꯑꯗꯨꯗꯤ ꯒꯣꯕꯤꯟꯗꯒꯤ ꯃꯊꯧꯁꯦ, ꯚꯒꯋꯥꯟ ꯁ꯭ꯔꯤ ꯀ꯭ꯔꯤꯁꯅꯒꯤ ꯃꯊꯧꯁꯦ ꯑꯩꯈꯣꯏꯕꯨ ꯅꯨꯡꯉꯥꯏꯕ ꯄꯤꯕꯤꯕ꯭ꯔꯥ ꯍꯥꯏꯕꯁꯦ ꯑꯗꯨꯃꯥꯏꯅ ꯍꯥꯏꯒꯗꯕ ꯅꯠꯇꯦ꯫ ꯑꯩꯈꯣꯏꯒꯤꯗꯤ ꯀꯔꯤ ꯂꯩꯔꯦ? ꯚꯒꯋꯥꯟ ꯁ꯭ꯔꯤ ꯀ꯭ꯔꯤꯁꯅꯒꯤ, ꯁ꯭ꯔꯤ ꯒꯣꯕꯤꯟꯗꯒꯤ ꯁꯦꯕꯥ ꯇꯧꯖꯔꯕꯣꯏꯗꯤ, ꯃꯍꯥꯛꯀꯤ ꯁꯦꯕꯥ ꯇꯧꯖꯔꯤꯕ ꯖꯤꯕ ꯑꯗꯣ ꯃꯍꯥꯛꯀꯤ ꯑꯄꯦꯟꯕꯁꯦ ꯃꯊꯟꯇ ꯑꯣꯏꯖꯕ꯫ ꯑꯗꯨꯅ ꯚꯒꯋꯥꯟ ꯁ꯭ꯔꯤ ꯀ꯭ꯔꯤꯁꯅꯒꯤ ꯃꯤꯡꯁꯦ ꯒꯣꯕꯤꯟꯗ ꯍꯥꯏꯗꯅ ꯀꯧꯏ꯫ ꯃꯍꯥꯛꯀꯤ ꯃꯤꯡꯁꯦ ꯚꯥꯁꯨꯗꯦꯕ ꯍꯥꯏꯔꯤꯕꯁꯤꯅ ꯀꯔꯤꯒꯤꯅꯣ? ꯚꯁꯨꯗꯦꯕꯒꯤ ꯃꯆꯥ ꯑꯣꯏꯅ ꯂꯦꯡꯕꯤꯔꯛꯈꯤ ꯍꯥꯏꯕꯒꯤꯗꯃꯛꯇ ꯃꯍꯥꯛꯀꯤ ꯃꯤꯡꯁꯦ ꯚꯥꯁꯨꯗꯦꯕ ꯍꯥꯏꯗꯅ ꯀꯧꯏ꯫ ꯗꯦꯕꯀꯤ ꯃꯃꯥꯅ ꯄꯣꯛꯆꯕꯤꯅꯤ ꯍꯥꯏꯕꯒꯤꯗꯃꯛꯇ ꯃꯍꯥꯛꯀꯤ ꯃꯤꯡꯁꯦ ꯗꯦꯕꯀꯤ ꯅꯟꯗꯟ ꯍꯥꯏꯅꯁꯨ ꯀꯧꯏ꯫ ꯌꯁꯣꯗꯥꯒꯤ ꯃꯆꯥ ꯑꯣꯏꯅ ꯂꯤꯂꯥ ꯁꯥꯟꯅꯕꯤꯈꯤ ꯍꯥꯏꯕꯒꯤꯗꯃꯛꯇ, ꯑꯉꯥꯡ ꯑꯣꯏꯗꯅ ꯃꯍꯥꯛꯀꯤ ꯂꯤꯂꯥ ꯁꯥꯟꯅꯕꯤꯈꯤ ꯍꯥꯏꯕꯒꯤꯗꯃꯛꯇ ꯃꯍꯥꯛꯀꯤ ꯃꯤꯡꯁꯦ ꯌꯁꯣꯗꯥ ꯅꯟꯗꯟ ꯍꯥꯏꯗꯅ ꯀꯧꯏ꯫ ꯑꯃꯁꯨꯡ ꯑꯔꯖꯨꯟꯒꯤ ꯗꯣꯂꯥꯏꯕꯨ, ꯁꯒꯣꯜꯅ ꯆꯤꯡꯉꯤꯕ ꯗꯣꯂꯥꯏ ꯑꯁꯤ ꯊꯧꯕꯤ ꯍꯥꯏꯕꯒꯤꯗꯃꯛꯇ ꯃꯍꯥꯛꯀꯤ ꯃꯤꯡꯁꯦ ꯄꯥꯔꯊ ꯁꯥꯔꯊꯤ, ꯄꯥꯔꯊꯤꯒꯤ ꯗꯣꯂꯥꯏ ꯊꯧꯔꯤꯕ ꯍꯥꯏꯗꯅ ꯄꯥꯔꯊ ꯁꯥꯔꯊꯤ ꯍꯥꯏꯗꯅ ꯀꯧꯕꯤꯔꯤ꯫ ꯑꯁꯨꯃꯥꯏꯅ ꯇꯧꯗꯅ ꯚꯒꯋꯥꯟ ꯁ꯭ꯔꯤ ꯀ꯭ꯔꯤꯁꯅꯒꯤ ꯃꯤꯡꯁꯦ ꯔꯤꯁꯤꯀꯦꯁ ꯍꯥꯏꯗꯅ ꯀꯧꯔꯤ, ꯃꯗꯨꯗꯤ ꯀꯨꯔꯨꯛꯈꯦꯇ꯭ꯔꯒꯤ ꯂꯥꯟꯐꯝꯁꯤꯗ ꯑꯔꯖꯨꯟꯒꯤ ꯏꯟꯗ꯭ꯔꯤꯌꯁꯤꯡ ꯑꯁꯤꯕꯨ ꯑꯆꯨꯝꯕ ꯃꯥꯏꯀꯩ ꯇꯥꯛꯄꯤꯈꯤꯕ, ꯑꯆꯨꯝꯕ ꯃꯥꯏꯀꯩꯗ ꯄꯨꯕꯤꯈꯤꯕ ꯍꯥꯏꯕꯒꯤꯗꯃꯛꯇ ꯚꯒꯋꯥꯟ ꯁ꯭ꯔꯤ ꯀ꯭ꯔꯤꯁꯅꯒꯤ ꯃꯤꯡꯁꯦ ꯔꯤꯁꯤꯀꯦꯁ ꯍꯥꯏꯗꯅ ꯀꯧꯏ꯫ ꯑꯔꯖꯨꯟꯕꯨꯅ ꯃꯁꯤꯒꯤ ꯁ꯭ꯂꯣꯛꯁꯤꯗ ꯙꯅꯟꯖꯌ ꯍꯥꯏꯗꯅ ꯀꯧꯔꯤꯕꯅꯤ꯫ ꯀꯔꯤꯒꯤꯗꯃꯛꯇꯅꯣ? ꯃꯍꯥꯔꯥꯖ ꯌꯨꯙꯤꯁꯊꯤꯔꯅ ꯔꯥꯖꯁꯨꯌ ꯌজ্ঞ ꯇꯧꯒꯦ ꯍꯥꯏꯅ ꯍꯣꯠꯅꯔꯛꯄ ꯃꯇꯝ ꯑꯁꯤꯗ ꯁꯦꯜꯗꯤ ꯌꯥꯝ ꯆꯪꯒꯗꯧꯔꯤꯕ, ꯑꯗꯨ ꯁꯦꯜꯗꯨꯗꯤ ꯑꯝꯇ ꯂꯩꯔꯝꯗ꯭ꯔꯕ꯫ ꯂꯩꯇꯕꯅꯤꯅ ꯀꯩꯗꯧꯔꯦ? ꯃꯍꯥꯛꯀꯤ ꯃꯅꯥꯎ ꯅꯨꯄꯥ ꯑꯔꯖꯨꯟꯁꯤꯗ ꯍꯥꯏꯔꯤꯕꯅꯤ, "ꯅꯪ ꯁꯤ ꯌꯖ꯭ઞ ꯇꯧꯅꯕꯒꯤꯗꯃꯛꯇ ꯁꯦꯜ ꯊꯨꯝꯒꯤ ꯊꯧꯔꯥꯡ ꯈꯔ ꯇꯧ" ꯍꯥꯏꯕ ꯀꯥꯟꯁꯤꯗ, ꯍꯤꯃꯥꯂꯣꯏꯗ ꯆꯠꯂꯦ ꯍꯥꯏꯔꯒ, ꯃꯇꯝꯗꯨꯗ ꯕ꯭ꯔꯥꯍꯃꯣꯟꯁꯤꯡꯁꯤꯗ ꯃꯁꯛ ꯅꯥꯏꯔꯕ ꯅꯤꯡꯊꯧ ꯃꯌꯥꯝꯁꯤ ꯃꯣꯏꯅ ꯀꯧꯗꯅ ꯌꯖ꯭ञ ꯇꯧꯕ, ꯑꯗꯒꯤ ꯆꯥꯛ ꯅꯨꯡ ꯄꯤꯖꯕ ꯈꯣꯠꯄ ꯇꯧꯕꯁꯦ, ꯄ꯭ꯔꯁꯥꯗꯤ ꯄꯤꯖꯕꯁꯤꯗ ꯃꯈꯣꯏꯗ ꯄꯤꯖꯔꯤꯕ ꯄꯨꯈꯝꯁꯤꯡꯁꯦ ꯁꯅꯥ ꯂꯨꯄꯥꯅ ꯁꯥꯕ ꯑꯌꯥꯝꯕ ꯂꯣꯏ ꯑꯣꯏ꯫ ꯑꯗꯨꯅ ꯃꯈꯣꯏꯅ ꯕꯦꯕꯥꯔ ꯑꯣꯏꯅ ꯍꯥꯏꯔꯤꯕ ꯄ꯭ꯂꯦꯠ, ꯍꯥꯏꯔꯤꯕ ꯄꯨꯈꯝ ꯑꯗꯣ, ꯁꯅꯥꯒꯤ ꯄꯨꯈꯝ ꯑꯁꯦ ꯅꯤꯡꯊꯧꯁꯤꯅ ꯃꯨꯅꯤ ꯔꯤꯁꯤ ꯃꯌꯥꯝꯁꯦ ꯀꯠꯊꯣꯔꯛꯀꯗꯧꯔꯤꯕꯅꯤ꯫ ꯃꯨꯅꯤ ꯔꯤꯁꯤ ꯃꯌꯥꯝꯁꯦ ꯍꯔꯥꯎ ꯍꯔꯥꯎ ꯄꯨꯖꯔꯛꯏ꯫ ꯁꯅꯥꯒꯤ ꯄꯨꯈꯝꯁꯤꯡ ꯑꯗꯣ꯫ ꯑꯗꯨꯕꯨ ꯃꯈꯣꯏꯗꯤ ꯁꯥꯙꯨꯅꯤ, ꯀꯗꯥꯏꯗꯕꯨ ꯊꯝꯗꯣꯔꯤꯕ ꯁꯅꯥ ꯂꯨꯄꯥ ꯃꯌꯥꯝꯗꯣ? ꯑꯗꯨꯅ ꯃꯁꯤꯗꯤ ꯆꯠꯄꯗ ꯄꯨꯕꯗ ꯑꯩꯈꯣꯏꯗ ꯄꯣꯠꯂꯨꯝ ꯑꯣꯏꯒꯗꯧꯕ ꯄꯣꯠꯅꯤ ꯍꯥꯏꯗꯅ ꯀꯩꯗꯧꯔꯦ? ꯍꯤꯃꯥꯂꯌꯒꯤ ꯃꯐꯝ ꯑꯃꯗ ꯃꯣꯏꯅ ꯄꯨꯈꯝ, ꯁꯅꯥꯒꯤ ꯄꯣꯠꯂꯝꯁꯤꯡ ꯑꯗꯣ ꯂꯣꯏꯅ ꯍꯨꯟꯗꯣꯛꯑꯝꯃ ꯆꯠꯈꯤ ꯃꯣꯏꯁꯦ꯫ ꯑꯗ ꯚꯒꯋꯥꯟ ꯁ꯭ꯔꯤ ꯀ꯭ꯔꯤꯁꯅꯅ ꯑꯁꯤꯒꯨꯝꯕ ꯖꯒꯥꯁꯦ ꯂꯩꯕꯅꯤ ꯍꯥꯏꯅ ꯇꯥꯛꯎꯗꯨꯅ, ꯚꯒꯋꯥꯟ ꯁ꯭ꯔꯤ ꯀ꯭ꯔꯤꯁꯅꯒꯤ ꯌꯥꯊꯪ ꯃꯇꯨꯡ ꯏꯟꯅ ꯑꯔꯖꯨꯟꯅ ꯃꯗꯨꯒꯤ ꯁꯅꯥ ꯂꯨꯄꯥꯁꯤꯡ ꯑꯗꯨ ꯄꯨꯔꯛꯑꯦ ꯍꯥꯏꯔꯒ, ꯃꯍꯥꯔꯥꯖ ꯌꯨꯙꯤꯁꯊꯤꯔ ꯖꯩꯒ ꯇꯧꯕꯗ ꯃꯇꯦꯡ ꯄꯥꯡꯒꯗꯧꯔꯤꯕ ꯃꯗꯨꯒꯤꯗꯃꯛꯇ ꯂꯟꯕꯨ ꯉꯝꯕ ꯍꯥꯏꯗꯅ ꯃꯍꯥꯛꯁꯦ, ꯂꯟꯁꯦ, ꯁꯦꯜ ꯊꯨꯝ ꯄꯨꯔꯛꯄ ꯉꯝꯕ ꯍꯥꯏꯗꯅ ꯃꯍꯥꯛꯀꯤ ꯃꯤꯡꯁꯦ ꯙꯅꯟꯖꯣꯏ ꯍꯥꯏꯗꯅ ꯀꯧꯏ꯫ ꯂꯟꯕꯨ ꯖꯣꯏ ꯇꯧꯕ ꯍꯥꯏꯗꯅ꯫ ꯚꯤꯝꯒꯤ ꯃꯤꯡꯁꯦ ꯕꯤꯀ꯭ꯔꯣꯗꯔꯥ ꯍꯥꯏꯅ ꯍꯥꯏꯔꯤ꯫ ꯃꯗꯨꯗꯤ ꯕꯤꯀ꯭ꯔꯣꯗꯔꯥ ꯍꯥꯏꯕꯗꯤ ꯌꯥꯝꯅ ꯆꯥꯕ ꯉꯝꯕ ꯑꯃꯗꯤ ꯑꯀꯟ ꯑꯊꯧꯁꯤꯡꯅ ꯇꯧꯕ ꯉꯝꯗꯕ ꯊꯕꯛꯁꯤꯡꯗꯣ, ꯑꯗꯨꯒꯨꯝꯕ ꯊꯕꯛꯁꯨ ꯃꯥꯅ ꯌꯥꯝ ꯂꯥꯏꯅ ꯇꯧꯕ ꯉꯝꯕ, ꯍꯤꯡꯆꯥꯕꯁꯤꯡꯕꯨ ꯍꯥꯠꯄ ꯈꯣꯠꯄ ꯍꯥꯏꯕꯁꯤ, ꯑꯗꯨꯒꯨꯝꯕ ꯊꯕꯛꯁꯦ ꯑꯗꯨꯃꯥꯏꯅ ꯇꯧꯏ ꯚꯤꯝꯁꯨ꯫ ꯑꯁꯤꯒꯨꯝꯅ ꯄꯥꯟꯗꯣꯞꯀꯤ ꯃꯥꯏꯀꯩꯁꯤꯗ ꯚꯒꯋꯥꯟ ꯁ꯭ꯔꯤ ꯀ꯭ꯔꯤꯁꯅꯒꯤ ꯃꯣꯏꯕꯨꯡ ꯈꯣꯡꯂꯛꯄ ꯑꯁꯤꯗ ꯌꯥꯝꯅꯃꯛ ꯗꯤꯕ꯭ꯌ ꯑꯣꯏꯕ ꯃꯈꯣꯜ ꯑꯁꯤ ꯊꯣꯛꯂꯛꯄꯅ ꯂꯥꯟꯃꯤ ꯇꯦꯡꯒꯣꯜ ꯃꯌꯥꯝ ꯑꯁꯤ ꯌꯥꯝꯅ ꯄꯨꯛꯅꯤꯡ ꯊꯧꯒꯠꯄ ꯍꯥꯏꯕꯁꯨ ꯑꯣꯏꯈꯤꯌꯦ꯫ ꯑꯃꯁꯨꯡ ꯃꯁꯤꯅ ꯇꯥꯛꯏꯕꯁꯤ ꯀꯔꯤꯅꯣ? ꯄꯥꯟꯗꯣꯞꯀꯤ ꯃꯥꯏꯀꯩꯁꯤ ꯂꯥꯟꯁꯦ ꯃꯥꯏ ꯄꯥꯛꯑꯒꯅꯤ, ꯃꯈꯣꯏ ꯂꯥꯟꯁꯦ ꯉꯝꯒꯗꯧꯔꯤ ꯍꯥꯏꯕꯁꯦ꯫ 16ꯇꯒꯤ 18ꯁꯨꯕ ꯁ꯭ꯂꯣꯛꯁꯦ ꯑꯝꯇ ꯄꯥꯖꯔꯛꯀꯦ꯫ अनन्तविजयं राजा कुन्तीपुत्रो युधिष्ठिरः। नकुलः सहदेवश्च सुघोषो मणिपुष्पकौ। काश्यश्च परमेष्वासः शिखण्डी च महारथः। धृष्टद्युम्नो विराटश्च सात्यकिश्चापराजिताः। द्रुपदो द्रौपदेयाश्च सर्वशः पृथिवीपते। सौभद्रश्च महाबाहुः शङ्खान् दध्मुः पृथक् पृथक्। ꯃꯁꯤꯒꯤ ꯃꯇꯨꯡꯗ ꯀꯨꯟꯇꯤꯒꯤ ꯃꯆꯥꯅꯤꯄꯥ ꯃꯍꯥꯔꯥꯖ ꯌꯨꯙꯤꯁꯊꯤꯔꯅ ꯃꯍꯥꯛꯀꯤ ꯃꯣꯏꯕꯨꯡ ꯑꯅꯟꯇ ꯕꯤꯖꯌꯕꯨ ꯈꯣꯡꯂꯛꯂꯝꯃꯤ꯫ ꯅꯀꯨꯂ ꯑꯃꯁꯨꯡ ꯁꯍꯗꯦꯕꯅ ꯃꯥꯒꯤ ꯃꯥꯒꯤ ꯃꯣꯏꯕꯨꯡ ꯁꯨꯘꯣꯁ ꯑꯃꯁꯨꯡ ꯃꯅꯤꯄꯨꯁꯄꯀ ꯈꯣꯡꯂꯛꯂꯝꯃꯤ꯫ ꯑꯇꯩ ꯑꯇꯣꯞꯄ ꯃꯁꯛ ꯅꯥꯏꯔꯕ ꯂꯥꯟꯃꯤꯁꯤꯡ, ꯀꯥꯁꯤꯒꯤ ꯅꯤꯡꯊꯧ ꯑꯃꯗꯤ ꯁꯤꯈꯟꯗꯤ, ꯙ꯭ꯔꯤꯁꯇꯗ꯭ꯌꯨꯝꯅ, ꯚꯤꯔꯥꯠ, ꯁꯥꯇ꯭ꯌꯀꯤ, ꯗ꯭ꯔꯨꯄꯗ, ꯗ꯭ꯔꯧꯄꯗꯤꯒꯤ ꯃꯆꯥꯁꯤꯡ ꯑꯃꯗꯤ ꯑꯇꯩ ꯑꯇꯩ ꯂꯥꯟꯃꯤꯁꯤꯡꯁꯨ, ꯍꯦ ꯏꯅꯤꯡꯊꯧ, ꯀꯅꯥꯗ ꯍꯥꯏꯔꯤꯕꯅꯣ? ꯁꯟꯖꯌꯅ ꯃꯍꯥꯔꯥꯖ ꯙ꯭ꯔꯤꯇꯔꯥꯁꯇ꯭ꯔꯗ, ꯍꯦ ꯏꯅꯤꯡꯊꯧ, ꯃꯈꯣꯏꯅꯁꯨ, ꯑꯃꯁꯨꯡ ꯁꯨꯚꯗ꯭ꯔꯥꯒꯤ ꯃꯆꯥꯅꯨꯄꯥ ꯁꯟꯖꯌꯅ ꯃꯍꯥꯔꯥꯖ ꯙ꯭ꯔꯤꯇꯔꯥꯁꯇꯗ ꯌꯥꯝꯅ ꯍꯩꯁꯤꯡꯅ ꯃꯈꯣꯏꯅ ꯄꯥꯟꯗꯣꯞꯁꯤꯡꯕꯨ ꯅꯝꯊꯥꯛ ꯇꯧꯗꯨꯅ ꯗꯨꯔꯌꯣꯙꯟꯕꯨ ꯅꯤꯡꯊꯧ ꯑꯣꯏꯍꯟꯒꯦꯅ ꯍꯥꯏꯔꯤꯕꯗꯣ, ꯍꯣꯠꯅꯔꯤꯕ ꯑꯗꯣ ꯃꯗꯨ ꯑꯐꯕ ꯅꯠꯇꯦ ꯍꯥꯏꯕꯗꯨ ꯃꯇꯥꯡ ꯑꯁꯤꯗ ꯈꯪꯍꯜꯂꯤꯌꯦ꯫ ꯃꯁꯤꯒꯤ ꯈꯨꯗꯝꯗꯤ ꯃꯁꯤ ꯃꯌꯦꯛ ꯁꯦꯡꯉꯦ, ꯃꯗꯨꯗꯤ ꯀꯨꯔꯨꯒꯤ ꯁꯥꯒꯩꯒꯤ ꯃꯤꯑꯣꯏ ꯂꯣꯏꯅꯃꯛ ꯑꯁꯦ ꯀꯨꯔꯨꯈꯦꯇ꯭ꯔꯒꯤ ꯂꯥꯟꯐꯝꯗ ꯁꯤꯒꯗꯧꯔꯤ ꯍꯥꯏꯕꯁꯦ꯫ ꯚꯤꯁꯃ ꯄꯤꯇꯥꯃ, ꯑꯗꯒꯤ ꯃꯍꯥꯛꯀꯤ ꯃꯁꯨ ꯐꯥꯎꯕ ꯑꯚꯤꯃꯟꯌꯨ, ꯁꯨꯚꯗ꯭ꯔꯥꯒꯤ ꯃꯆꯥ ꯑꯣꯏꯔꯤꯕꯁꯦ, ꯃꯈꯣꯏ ꯂꯣꯏꯅꯃꯛ ꯇꯣꯉꯥꯟ ꯇꯣꯉꯥꯟꯕ ꯅꯤꯡꯊꯧ ꯃꯌꯥꯝ ꯂꯩꯔꯤꯕꯁꯦ, ꯃꯈꯣꯏ ꯂꯣꯏꯅꯃꯛ ꯑꯁꯦ ꯙ꯭ꯔꯤꯇꯔꯥꯁꯇ꯭ꯔ ꯑꯃꯗꯤ ꯉꯁꯥꯏ ꯗꯨꯔꯌꯣꯙꯟꯒꯤ ꯀꯨꯕꯨꯙꯤꯒꯤ ꯃꯔꯝ ꯑꯣꯏꯗꯅ ꯃꯌꯥꯝ ꯂꯣꯏꯅꯃꯛꯁꯦ ꯄꯥꯛꯇꯛꯅꯅ ꯁꯤꯒꯗꯧꯔꯤ ꯍꯥꯏꯕꯁꯤ ꯃꯇꯥꯡ ꯑꯁꯤꯗ ꯈꯪꯍꯜꯂꯤ꯫ 19ꯁꯨꯕ ꯁ꯭ꯂꯣꯛꯁꯤꯗ ꯍꯥꯏꯔꯤ, "ꯁꯘꯣꯁꯣ ꯙꯥꯔꯇꯔꯥꯁꯇ꯭ꯔꯥꯅꯥꯝ ꯍ꯭ꯔꯤꯗꯌꯥꯅꯤ ꯚ꯭ꯌꯗꯥꯔꯌꯠ, ꯅꯚꯁ꯭ꯆ ꯄ꯭ꯔꯤꯊꯤꯕꯤꯝ ꯆꯩꯕ ꯇꯨꯃꯨꯂꯣ ꯑꯚ꯭ꯌꯅꯨꯅꯥꯗꯌꯟ"꯫ ꯄꯥꯟꯗꯕꯒꯤ ꯃꯥꯏꯀꯩꯒꯤ ꯂꯥꯟꯃꯤ ꯇꯦꯡꯒꯣꯜ ꯑꯁꯤꯗꯒꯤ ꯈꯣꯡꯒꯠꯂꯛꯈ꯭ꯔꯤꯕ ꯇꯣꯉꯥꯟ ꯇꯣꯉꯥꯟꯕ ꯃꯣꯏꯕꯨꯡꯁꯤꯡꯒꯤ ꯃꯈꯣꯜ ꯑꯁꯦ, ꯃꯁꯤ ꯑꯉꯛꯄ ꯐꯪꯅ ꯌꯥꯝꯅ ꯍꯧꯅ ꯃꯈꯣꯜꯁꯦ ꯈꯣꯡꯂꯛꯂꯝꯃꯤ꯫ ꯑꯇꯤꯌꯥ ꯑꯃꯗꯤ ꯂꯩꯃꯥꯏꯊꯛꯁꯤꯗ ꯊꯛ ꯊꯛ ꯅꯤꯛꯍꯟꯕ ꯑꯗꯨꯒꯨꯝꯕ ꯃꯣꯏꯕꯨꯡꯒꯤ ꯃꯈꯣꯜ ꯑꯁꯤ ꯇꯥꯔꯕꯗ ꯙ꯭ꯔꯤꯇꯔꯥꯁꯇ꯭ꯔꯒꯤ ꯃꯆꯥꯁꯤꯡꯒꯤ ꯃꯊꯃꯣꯏ ꯑꯗꯣ ꯁꯦꯠ ꯁꯦꯠ ꯇꯥꯅ ꯀꯥꯏꯔꯝꯃꯤ꯫ ꯚꯤꯁꯃ ꯑꯃꯗꯤ ꯗꯨꯔꯌꯣꯙꯟꯒꯤ ꯃꯥꯏꯀꯩꯒꯤ ꯃꯣꯏꯕꯨꯡ ꯈꯣꯡꯂꯛꯄ ꯃꯇꯝ ꯑꯗꯨꯗ ꯄꯥꯟꯗꯕꯒꯤ ꯃꯥꯏꯀꯩꯒꯤ ꯂꯥꯟꯃꯤꯁꯤꯡꯒꯤ ꯅꯠꯇ꯭ꯔꯒ ꯄꯥꯟꯗꯕ ꯃꯆꯤꯟ ꯃꯅꯥꯎ ꯃꯉꯥꯒꯤ ꯃꯈꯣꯏꯒꯤ ꯃꯊꯃꯣꯏ ꯑꯗꯨꯗ ꯑꯋꯥꯕ ꯅꯠꯇ꯭ꯔꯒ ꯀꯥꯏꯈꯤꯕ, ꯃꯊꯃꯣꯏ ꯀꯥꯏꯈꯤ ꯍꯥꯏꯕꯒꯤ ꯋꯥꯁꯦ ꯄꯜꯂꯝꯗꯦ꯫ ꯑꯗꯨꯕꯨ ꯃꯁꯤꯒꯤ ꯁ꯭ꯂꯣꯛ ꯑꯁꯤꯗ ꯃꯌꯦꯛ ꯁꯦꯡꯅ ꯍꯥꯏꯔꯤ ꯃꯗꯨꯗꯤ, "ꯍ꯭ꯔꯤꯗꯌꯥꯅꯤ ꯚ꯭ꯌꯗꯥꯔꯌꯠ"꯫ ꯀꯧꯔꯕꯁꯤꯡ, ꯉꯁꯥꯏ ꯗꯨꯔꯌꯣꯙꯟꯒꯤ ꯃꯥꯏꯀꯩꯒꯤ ꯂꯥꯟꯃꯤꯁꯤꯡ ꯑꯗꯨ ꯃꯈꯣꯏꯒꯤ ꯃꯊꯃꯣꯏꯗꯨ ꯂꯣꯏꯅꯃꯛ ꯁꯦꯠ ꯁꯦꯠ ꯇꯥꯅ ꯀꯥꯏꯔꯝꯃꯤ ꯍꯥꯏꯕꯁꯦ꯫ ꯉꯁꯥꯏ ꯄꯥꯟꯗꯕꯀꯤ ꯃꯥꯏꯀꯩꯗꯒꯤ ꯈꯣꯡꯂꯛꯏꯕ ꯃꯣꯏꯕꯨꯡꯁꯤꯡꯒꯤ ꯃꯈꯣꯜꯁꯨ ꯇꯥꯔꯨꯕꯗ, ꯃꯁꯤꯗꯤ ꯚꯒꯋꯥꯟ ꯁ꯭ꯔꯤ ꯀ꯭ꯔꯤꯁꯅꯗ ꯄꯥꯟꯗꯕꯁꯤꯡꯅ ꯆꯪꯖꯕꯗꯨꯒꯤ ꯐꯣꯜꯅꯤ ꯍꯥꯏꯗꯅ꯫ ꯑꯗꯨꯅ ꯚꯒꯋꯥꯟ ꯁ꯭ꯔꯤ ꯀ꯭ꯔꯤꯁꯅꯒꯤ ꯃꯥꯏꯀꯩꯗꯕꯨ ꯆꯪꯖꯕ ꯇꯥꯔꯒꯗꯤ, ꯌꯥꯝꯅ ꯑꯋꯥꯕꯒꯤ ꯃꯔꯛꯇ ꯇꯥꯕ ꯇꯥꯔꯒꯁꯨ, ꯍꯥꯏꯔꯤꯕ ꯑꯗꯨꯒꯨꯝꯕ ꯃꯤꯁꯛꯇꯨꯒꯤꯗꯃꯛꯇꯗꯤ ꯀꯔꯤꯝꯇ ꯀꯤꯅꯤꯡꯉꯥꯏ ꯑꯣꯏꯗ꯭ꯔꯦ꯫ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ, ꯍꯔꯦ ꯔꯥꯝ, ꯍꯔꯦ ꯔꯥꯝ, ꯔꯥꯝ ꯔꯥꯝ, ꯍꯔꯦ ꯍꯔꯦ꯫ ꯒ꯭ꯔꯟꯊꯔꯥꯖ ꯁ꯭ꯔꯤꯃꯗ ꯚꯒꯋꯗ ꯒꯤꯇꯥ ꯀꯤ ꯖꯥꯏ꯫